What is stock market? Stock market ꯍꯥꯏꯕꯁꯤ ꯀꯔꯤꯅꯣ? ꯁ꯭ꯇꯣꯛ ꯃꯥꯔꯀꯦꯠꯇ ꯃꯤꯅ ꯀꯔꯣꯔꯄꯇꯤ ꯑꯣꯏꯔꯦ, ꯄꯩꯁꯥ ꯃꯌꯥꯝ ꯇꯥꯜꯂꯦ ꯍꯥꯏꯁꯦ ꯀꯃꯥꯏꯅ ꯄ꯭ꯔꯣꯐꯤꯠꯁꯦ ꯇꯥꯟꯒꯦ? ꯃꯥꯔꯀꯦꯠꯇ ꯁꯤꯌꯔ 5000-6000 ꯂꯩ꯫ ꯍꯥꯏꯔꯤꯕ ꯁꯤꯌꯔ ꯃꯌꯥꯝꯁꯦ ꯑꯩꯈꯣꯏꯅ ꯑꯃꯃꯝꯇ ꯑꯣꯏꯅ ꯌꯦꯡꯒꯗ꯭ꯔꯥ? ꯀꯃꯥꯏꯅ ꯈꯪꯒꯅꯤ? ꯀꯔꯝꯕ ꯁꯤꯌꯔ ꯃꯊꯛꯇ ꯆꯠꯀꯅꯤ, ꯀꯔꯝꯕ ꯁꯤꯌꯔ ꯃꯈꯥꯗ ꯂꯥꯛꯀꯅꯤ ꯍꯥꯏꯕꯁꯦ ꯑꯩꯈꯣꯏ ꯀꯃꯥꯏꯅ ꯈꯪꯒꯅꯤ? Welcome to Kanglei Content. ꯉꯁꯤꯒꯤ ꯚꯤꯗꯤꯑꯣ ꯑꯁꯤꯗꯤ ꯁ꯭ꯇꯣꯛ ꯃꯥꯔꯀꯦꯠꯀꯤ ꯃꯇꯥꯡꯗꯅꯤ꯫ ꯁ꯭ꯇꯣꯛ ꯃꯥꯔꯀꯦꯠꯀꯤ ꯃꯇꯥꯡꯗ ꯑꯗꯣꯝ ꯕꯦꯁꯤꯛ ꯅꯣꯂꯦꯖ ꯈꯪꯕ ꯄꯥꯝꯕꯤꯔꯕ ꯑꯗꯨ ꯑꯣꯏꯔꯒꯗꯤ ꯉꯁꯤꯒꯤ ꯚꯤꯗꯤꯑꯣꯁꯦ ꯑꯗꯣꯝꯒꯤꯗꯃꯛꯇꯅꯤ꯫ ꯁ꯭ꯇꯣꯛ ꯃꯥꯔꯀꯦꯠꯇ ꯅꯧꯅ ꯈꯣꯡꯗꯥꯕꯤꯔꯛꯄ ꯃꯤꯁꯤꯡꯅ ꯑꯌꯥꯝꯕ ꯈꯪꯅꯗꯦ ꯃꯗꯨꯗꯤ ꯁ꯭ꯇꯣꯛ ꯃꯥꯔꯀꯦꯠꯁꯤ ꯀꯃꯥꯏꯅ ꯃꯊꯧ ꯇꯧꯏ, ꯃꯤꯅ ꯀꯃꯥꯏꯅ ꯄꯩꯁꯥ ꯇꯥꯟꯅꯩ, ꯑꯩꯈꯣꯏꯅ ꯀꯃꯥꯏꯅ ꯄꯩꯁꯥ ꯇꯥꯟꯒꯗꯧꯔꯤꯕꯅꯣ ꯑꯁꯤꯅꯆꯤꯡꯕ ꯋꯥꯈꯜꯗ ꯗꯥꯎꯠ ꯃꯌꯥꯝ ꯑꯃ ꯂꯩꯔꯝꯕꯤꯕ ꯌꯥꯏ꯫ ꯋꯦꯜ, ꯉꯁꯤꯗꯤ ꯚꯤꯗꯤꯑꯣ ꯑꯁꯤꯗ ꯃꯌꯥꯝꯒꯤ ꯄꯨꯛꯅꯤꯡꯗ ꯂꯩꯔꯤꯕ ꯗꯥꯎꯠꯁꯤꯡ ꯑꯗꯨ ꯀ꯭ꯂꯤꯌꯥꯔ ꯇꯧꯅꯕ ꯍꯣꯠꯅꯖꯒꯦ꯫ ꯃꯔꯝ ꯑꯗꯨꯅ ꯊꯦꯡꯊꯕ ꯂꯩꯇꯅ ꯚꯤꯗꯤꯑꯣ ꯑꯁꯤ ꯍꯧꯅꯕ ꯇꯧꯖꯒꯦ꯫ ꯁ꯭ꯇꯣꯛ ꯃꯥꯔꯀꯦꯠꯇ ꯑꯅꯧꯕ ꯑꯃ ꯑꯣꯏꯔꯒꯗꯤ ꯑꯗꯣꯝꯒꯤ ꯗꯥꯎꯠ ꯃꯌꯥꯝꯗꯨ ꯁ꯭ꯇꯦꯞ ꯕꯥꯏ ꯁ꯭ꯇꯦꯞ ꯑꯃꯃꯝꯇ ꯑꯣꯏꯅ ꯃꯆꯥ ꯈꯥꯏꯅ ꯈꯪꯃꯤꯟꯅꯔꯁꯤ꯫ ꯈ꯭ꯋꯥꯏꯗꯒꯤ ꯑꯍꯥꯟꯕꯗ ꯑꯩꯈꯣꯏꯅ ꯈꯪꯒꯗꯕꯁꯦ, what is stock market? Stock market ꯍꯥꯏꯕꯁꯤ ꯀꯔꯤꯅꯣ? ꯈ꯭ꯋꯥꯏꯗꯒꯤ ꯐꯕꯗꯤ ꯉꯁꯤꯒꯤ ꯚꯤꯗꯤꯑꯣ ꯑꯁꯤꯗ ꯁ꯭ꯇꯣꯛ ꯃꯥꯔꯀꯦꯠꯀꯤ ꯃꯇꯥꯡꯗ ꯗꯥꯎꯠ ꯃꯌꯥꯝ ꯀ꯭ꯂꯤꯌꯥꯔ ꯑꯣꯏꯃꯤꯟꯅꯔꯒꯗꯕꯅꯤꯅ ꯑꯗꯣꯝ ꯁ꯭ꯇꯣꯛ ꯃꯥꯔꯀꯦꯠꯇ ꯑꯅꯧꯕ ꯑꯣꯏꯔꯒꯗꯤ ꯈꯠꯇꯥ ꯀꯣꯂꯣꯝ ꯑꯃ ꯄꯥꯏꯕꯤꯔꯒꯗꯤ ꯑꯃꯨꯛꯀ ꯍꯦꯟꯅ ꯐꯒꯅꯤ꯫ ꯑꯗꯨꯒ ꯃꯁꯤꯒꯤ ꯚꯤꯗꯤꯑꯣ ꯑꯁꯤ ꯑꯗꯣꯝꯅ ꯈꯪꯍꯟꯅꯤꯡꯕ ꯃꯤꯁꯤꯡꯗꯁꯨ ꯁꯣꯏꯗꯅ ꯁꯤꯌꯔ ꯇꯧꯕꯤꯌꯨ꯫ ꯁ꯭ꯇꯣꯛ ꯃꯥꯔꯀꯦꯠꯁꯤꯗ ꯑꯍꯥꯟꯕꯗ ꯑꯩꯈꯣꯏꯅ ꯈꯪꯕ ꯗꯔꯀꯥꯔ ꯂꯩꯔꯤꯁꯦ ꯃꯁꯤꯗ ꯌꯥꯎꯔꯤꯕ ꯁ꯭ꯇꯣꯛ ꯍꯥꯏꯕ ꯋꯥꯍꯩꯁꯤꯅꯤ꯫ ꯃꯁꯤ ꯀꯔꯤꯅꯣ ꯍꯥꯏꯕꯁꯤ ꯑꯩ ꯌꯥꯝ ꯂꯥꯏꯕ ꯑꯦꯛꯖꯥꯝꯄꯜꯗ ꯀ꯭ꯂꯥꯁ 5-6ꯇ ꯀꯥꯔꯤꯕ ꯑꯉꯥꯡ ꯑꯃꯅ ꯈꯪꯕ ꯌꯥꯕ ꯃꯑꯣꯡꯗ ꯑꯩ ꯑꯦꯛꯁꯄ꯭ꯂꯦꯟ ꯇꯧꯖꯒꯦ꯫ ꯑꯗꯣꯝꯁꯦ ꯊꯣꯡꯕ ꯊꯥꯛꯄꯗ ꯌꯥꯝꯅ ꯏꯟꯇꯔꯦꯁ ꯂꯩꯔꯦ, ꯌꯥꯝꯅ ꯍꯩꯔꯦꯕꯀꯣ꯫ ꯑꯗꯨ ꯑꯣꯏꯔꯒꯗꯤ ꯑꯗꯣꯝꯅ ꯔꯦꯁꯇꯨꯔꯦꯟ ꯃꯆꯥ ꯑꯃ ꯍꯥꯡꯉꯦꯕ ꯃꯣꯃꯣꯁꯀꯤ꯫ ꯂꯨꯄꯥ 20 ꯄꯤꯔꯒ ꯄ꯭ꯂꯦꯠꯇ ꯌꯣꯜꯂꯦꯅ ꯈꯜꯂꯁꯤ, ꯁꯦꯜꯁꯦ ꯌꯥꯝꯅ ꯐꯔꯦꯕ ꯑꯗꯣꯝꯒꯤ, ꯑꯗꯨꯅ ꯑꯗꯣꯝꯁꯦ ꯄꯩꯁꯥ ꯃꯌꯥꯝ ꯑꯃ ꯇꯥꯜꯂꯦ꯫ ꯑꯗꯨ ꯑꯣꯏꯔꯒꯗꯤ ꯑꯗꯣꯝꯅ ꯈꯜꯂꯛꯑꯦꯕ, ꯑꯆꯧꯕ ꯔꯦꯁꯇꯨꯔꯦꯟ ꯑꯃ ꯍꯥꯡꯕꯒꯤ ꯋꯥꯈꯜ ꯂꯥꯛꯑꯦꯕ꯫ ꯑꯗꯨꯕꯨ ꯑꯆꯧꯕ ꯔꯦꯁꯇꯨꯔꯦꯟꯁꯦ ꯏꯊꯟꯇꯗꯤ ꯍꯥꯡꯕ ꯉꯝꯃꯣꯏꯗꯣꯔꯤꯕ, ꯄꯩꯁꯥꯒꯤ ꯑꯋꯥꯕ ꯑꯃꯒꯤ ꯑꯃꯒꯤ ꯃꯌꯥꯝ ꯑꯃ ꯂꯥꯛꯄꯅ ꯃꯔꯝ ꯑꯣꯏꯔꯒ ꯑꯗꯣꯝꯅ ꯗꯤꯁꯀꯁꯟ ꯇꯧꯔꯒ ꯃꯤ ꯑꯍꯨꯝ, ꯄꯥꯔꯠꯅꯔ ꯑꯍꯨꯝ ꯑꯃ ꯍꯥꯞꯆꯜꯂꯦꯕ꯫ ꯑꯗꯨ ꯑꯣꯏꯔꯒꯗꯤ ꯑꯗꯣꯝ ꯃꯤ ꯃꯔꯤ ꯁꯨꯔꯦꯀꯣ꯫ ꯍꯥꯏꯔꯤꯕ ꯃꯤ ꯃꯔꯤ ꯁꯨꯔꯛꯄꯁꯦ ꯁꯤꯁꯤꯅ ꯉꯁꯥꯏꯒꯤ ꯑꯆꯧꯕ ꯔꯦꯁꯇꯨꯔꯦꯟ ꯑꯃ ꯍꯥꯡꯉꯦ꯫ ꯃꯁꯤ ꯍꯥꯡꯕ ꯃꯇꯝꯁꯤꯗ ꯑꯩꯈꯣꯏꯅ ꯀꯩ ꯍꯥꯏꯇꯥꯔꯦ, ꯄꯩꯁꯥꯁꯦ ꯑꯗꯨꯝ ꯁꯤꯗꯁꯨ ꯃꯌꯥꯝ ꯂꯥꯛꯄ ꯍꯧꯔꯦꯕ꯫ ꯑꯗꯨ ꯂꯥꯛꯄ ꯍꯧꯕꯗꯒꯤꯗꯤ ꯑꯗꯣꯝꯅ ꯍꯥꯡꯉꯤꯕ ꯔꯦꯁꯇꯨꯔꯦꯟꯁꯦ ꯑꯩꯈꯣꯏꯅ ꯀꯩꯅꯣꯝꯃ ꯑꯣꯟꯊꯣꯛꯑꯁꯦꯕ, ꯄ꯭ꯔꯥꯏꯚꯦꯠ ꯂꯤꯃꯤꯇꯦꯗ ꯑꯃ ꯑꯣꯟꯊꯣꯛꯑꯁꯦꯕꯀꯣ꯫ ꯍꯥꯏꯔꯤꯕ ꯄ꯭ꯔꯥꯏꯚꯦꯠ ꯂꯤꯃꯤꯇꯦꯗ ꯀꯝꯄꯅꯤ ꯑꯃꯅꯦꯅ ꯂꯧꯔꯒꯁꯨ ꯌꯥꯏ꯫ ꯃꯁꯤ ꯁꯨꯃꯥꯏꯅ ꯑꯣꯟꯊꯣꯛꯑꯦꯕ꯫ ꯑꯣꯟꯊꯣꯛꯄ ꯃꯇꯝꯁꯤꯗ ꯑꯗꯣꯝꯁꯦ ꯊꯥ ꯑꯃꯒꯤ ꯂꯨꯄꯥ ꯂꯥꯈ 1ꯒꯤ ꯏꯟꯀꯝ ꯂꯥꯛꯑꯦꯕ, ꯍꯥꯏꯔꯤꯕ ꯃꯤ ꯃꯔꯤꯁꯦ ꯄꯨꯜꯂꯨꯕꯗꯒꯤꯗꯤ꯫ ꯁꯤꯒꯤ ꯂꯥꯛꯏꯕ ꯏꯟꯀꯝꯁꯦ, ꯃꯁꯦ ꯊꯥ ꯑꯃꯗ ꯂꯥꯈ 1 ꯂꯥꯛꯄꯁꯦ, ꯃꯁꯤꯗꯒꯤ ꯑꯃꯨꯛ ꯍꯦꯟꯅ ꯇꯥꯅꯤꯡꯕꯒꯤ ꯋꯥꯈꯜꯂꯣꯟ ꯑꯃ ꯂꯥꯛꯑꯦꯕ꯫ ꯑꯗꯣꯝꯅ ꯑꯇꯣꯞꯄ ꯔꯦꯁꯇꯨꯔꯦꯟ 10 ꯑꯃꯒ ꯑꯃꯨꯛ ꯍꯥꯡꯅꯤꯡꯕꯒꯤ ꯋꯥꯈꯜꯂꯣꯟ ꯂꯥꯛꯑꯦꯕ꯫ ꯁꯤ ꯂꯥꯛꯄ ꯃꯇꯝꯁꯤꯗ ꯍꯥꯏꯔꯤꯕ 10ꯁꯤꯗꯤ ꯏꯊꯟꯇꯅ ꯇꯧꯕ ꯌꯥꯔꯣꯏ, ꯃꯁꯤꯗ ꯄꯩꯁꯥꯒꯤ ꯑꯃ ꯑꯃ ꯃꯌꯥꯝ ꯑꯃ ꯂꯥꯛꯑꯅꯤꯀꯣ꯫ ꯃꯗꯨ ꯑꯣꯏꯔꯒꯗꯤ ꯑꯗꯣꯝꯅ ꯀꯩ ꯇꯧꯕ ꯗꯔꯀꯥꯔ ꯇꯥꯏ ꯍꯥꯏꯔꯀꯥꯟꯗ, ꯉꯁꯥꯏꯒꯤ ꯐꯟꯗꯤꯡꯁꯤꯅꯦꯕ ꯗꯔꯀꯥꯔ ꯂꯥꯛꯇꯣꯏꯁꯦ꯫ ꯐꯟꯗꯤꯡꯁꯦ ꯃꯁꯤ ꯗꯔꯀꯥꯔ ꯂꯥꯛꯑꯕꯅꯤꯅ ꯑꯗꯣꯝꯅ ꯏꯟꯚꯦꯁꯇꯔ ꯃꯌꯥꯝ ꯑꯃꯒ ꯎꯅꯔꯦꯀꯣ꯫ ꯏꯟꯚꯦꯁꯇꯔ ꯃꯌꯥꯝ ꯑꯃ ꯎꯅꯔꯦ꯫ ꯏꯟꯚꯦꯁꯇꯔꯁꯦ ꯃꯈꯜ ꯃꯌꯥꯝ ꯑꯃ ꯂꯩꯀꯣ꯫ ꯑꯗꯣ ꯁꯤꯗꯗꯤ ꯑꯩ ꯄꯟꯖꯔꯔꯣꯏꯒꯦ꯫ ꯏꯟꯚꯦꯁꯇꯔ ꯃꯌꯥꯝ ꯑꯃ ꯎꯅꯔꯦ꯫ ꯃꯗꯩꯗ ꯏꯟꯚꯦꯁꯇꯔ ꯑꯃꯗꯒꯤ ꯑꯩꯈꯣꯏꯁꯦ ꯑꯗꯣꯝꯗ ꯂꯨꯄꯥ ꯂꯥꯈ 100, ꯍꯥꯏꯕꯗꯤ ꯀ꯭ꯔꯣꯔ 1ꯒꯤ ꯏꯟꯚꯦꯁꯃꯦꯟꯁꯦ ꯌꯥꯔꯛꯑꯦꯅ ꯈꯜꯂꯁꯦꯕ꯫ ꯑꯗꯨ ꯑꯣꯏꯔꯒꯗꯤ ꯉꯁꯥꯏꯒꯤ ꯏꯟꯚꯦꯁ ꯇꯧꯔꯛꯏꯕ ꯃꯤꯁꯦ, ꯃꯁꯤꯗꯩꯁꯤꯗ ꯉꯁꯥꯏꯒꯤ ꯄꯩꯁꯥ ꯏꯟꯚꯦꯁ ꯇꯧꯔꯛꯏꯃꯤꯅ ꯏꯟ ꯔꯤꯇꯔꯟ ꯀꯩꯒꯨꯝꯕ ꯈꯔꯗꯤ ꯄꯤꯗꯕ ꯌꯥꯔꯣꯏꯀꯣ꯫ ꯑꯗꯣꯝꯅ ꯑꯗꯣꯝꯒꯤ ꯀꯝꯄꯅꯤꯗꯒꯤ, ꯄ꯭ꯔꯥꯏꯚꯦꯠ ꯂꯤꯃꯤꯇꯦꯗ ꯑꯁꯤꯗꯒꯤ ꯁꯤꯌꯔꯁ ꯄꯤꯗꯣꯏꯅꯦꯕ꯫ ꯑꯗꯣ 10% ꯁꯤꯌꯔ ꯄꯤꯔꯦꯅ ꯈꯜꯂꯁꯦꯕ꯫ ꯑꯗꯣꯝꯅ 10% ꯁꯤꯌꯔ ꯄꯤꯕ ꯃꯤꯟꯁ ꯂꯨꯄꯥ ꯀ꯭ꯔꯣꯔ 1ꯁꯦ 10% ꯑꯣꯏꯔꯒꯗꯤ ꯑꯗꯣꯝꯒꯤ ꯄ꯭ꯔꯥꯏꯚꯦꯠ ꯂꯤꯃꯤꯇꯦꯗ ꯀꯝꯄꯅꯤ, ꯉꯁꯥꯏꯒꯤ ꯀꯩꯅꯣꯁꯦ, ꯔꯦꯁꯇꯨꯔꯦꯟꯁꯦ, ꯁꯤꯒꯤ ꯃꯥꯒꯤ ꯚꯦꯂ꯭ꯌꯨꯁꯦ ꯀꯌꯥ ꯑꯣꯏꯔꯅꯤ ꯍꯥꯏꯔꯀꯥꯟꯗ, ꯌꯥꯝ ꯆꯝꯕ ꯃꯑꯣꯡꯗꯀꯣ, ꯑꯩꯈꯣꯏꯒꯤ ꯂꯨꯄꯥ ꯀ꯭ꯔꯣꯔ 10ꯒꯤ ꯚꯦꯂꯨꯑꯦꯁꯟ ꯑꯣꯏꯔꯅꯦꯕ ꯑꯗꯣꯝꯒꯤ ꯄ꯭ꯔꯥꯏꯚꯦꯠ ꯂꯤꯃꯤꯇꯦꯗ ꯀꯝꯄꯅꯤꯁꯦꯀꯣ꯫ ꯑꯗꯨꯗꯒꯤ ꯑꯃꯨꯛ ꯑꯩꯈꯣꯏꯅ ꯉꯁꯥꯏꯒꯤ ꯔꯦꯁꯇꯨꯔꯦꯟꯗꯣ 10 ꯍꯥꯡꯉꯕꯅꯤꯅ ꯂꯨꯄꯥ ꯂꯥꯈ 10ꯒꯤ ꯏꯟꯀꯝ ꯂꯥꯛꯑꯦꯀꯣ, ꯄ꯭ꯔꯣꯐꯤꯠ ꯂꯥꯛꯑꯦꯀꯣ꯫ ꯑꯗꯣ ꯑꯗꯣꯝꯅ ꯑꯃꯨꯛ ꯁꯤꯁꯦ ꯍꯦꯟꯅ ꯑꯦꯛꯁꯄꯥꯟ ꯇꯧꯅꯤꯡꯕꯒꯤ ꯀꯩꯅꯣꯗꯣ ꯑꯃꯨꯛ ꯐꯥꯎꯔꯛꯑꯦꯅ ꯈꯜꯂꯁꯦꯕ꯫ ꯁꯨꯃꯥꯏꯅ ꯇꯧꯔꯛꯄꯁꯤꯅ ꯃꯈꯥ ꯇꯥꯔꯛꯄꯗ ꯉꯁꯥꯏꯒꯤ ꯔꯦꯁꯇꯨꯔꯦꯟ 10 ꯍꯥꯡꯈ꯭ꯔꯕ ꯃꯇꯨꯡꯗ ꯑꯃꯨꯛꯀ ꯍꯦꯟꯅ ꯑꯦꯛꯁꯄꯥꯟ ꯇꯧꯕꯒꯤ ꯋꯥꯈꯜꯂꯣꯟ ꯂꯥꯛꯑꯕ, ꯑꯣꯜ ꯑꯣꯚꯔ ꯏꯟꯗꯤꯌꯥꯗ 100, ꯕ꯭ꯔꯥꯟꯆ 100ꯃꯨꯛ ꯍꯥꯡꯒꯦ ꯍꯥꯏꯕꯒꯤ ꯋꯥꯈꯜꯂꯣꯟ ꯂꯥꯛꯑꯕ, ꯑꯗꯨ ꯑꯣꯏꯔꯒꯗꯤ ꯉꯁꯥꯏꯒꯤ ꯍꯧꯃꯤꯟꯅꯈꯤꯕ ꯄꯥꯔꯠꯅꯔ ꯑꯍꯨꯝꯗꯨꯒ ꯑꯗꯣꯝꯒꯅ ꯈꯟꯗꯣꯏꯁꯦ, "ꯑꯩꯈꯣꯏ ꯅꯥꯛꯇꯗꯤ ꯄꯩꯁꯥ ꯂꯩꯇꯦ, ꯀꯃꯥꯏꯅ ꯇꯧꯒꯅꯤ?" ꯑꯗꯨ ꯑꯣꯏꯔꯒꯗꯤ ꯎꯄꯥꯏ ꯑꯃ ꯍꯥꯏꯔꯒꯗꯤ ꯉꯁꯥꯏꯒꯤ ꯄꯣꯠꯁꯦ ꯄꯕ꯭ꯂꯤꯛꯇ ꯄꯣꯔꯛꯄ, ꯄꯕ꯭ꯂꯤꯛꯇ ꯌꯧꯍꯜꯂꯛꯄ꯫ ꯀꯔꯤꯃꯥꯏꯅ ꯌꯧꯔꯛꯇꯣꯏꯕ ꯍꯥꯏꯔꯒꯗꯤ ꯉꯁꯥꯏꯒꯤ ꯍꯥꯏꯔꯤꯕ ꯄꯣꯠꯁꯦ ꯂꯤꯁꯇꯤꯡ ꯇꯧꯕ ꯑꯃ ꯂꯩꯌꯦꯕ, ꯅꯠꯇ꯭ꯔꯒꯗꯤ ꯄꯕ꯭ꯂꯤꯛꯇꯒꯤ ꯄꯩꯁꯥ ꯂꯧꯕ ꯌꯥꯗꯦꯕ ꯀꯝꯄꯅꯤ ꯑꯃꯅ ꯗꯥꯏꯔꯦꯛꯂꯤ꯫ ꯂꯤꯁꯇꯤꯡ ꯇꯧꯕ, ꯂꯤꯁꯇꯤꯡ ꯇꯧꯕ ꯍꯥꯏꯕꯁꯤ ꯀꯩꯅꯣ ꯍꯥꯏꯔꯒꯗꯤ ꯑꯃꯨꯛ ꯃꯈꯥ ꯇꯥꯅ ꯑꯩ ꯍꯥꯏꯖꯔꯛꯀꯦ꯫ ꯉꯁꯥꯏꯒꯤ ꯁꯦꯌꯔꯁꯦ ꯄꯕ꯭ꯂꯤꯛꯇ ꯌꯧꯍꯜꯂꯛꯇꯣꯏꯅꯤꯅ ꯂꯤꯁꯇꯤꯡ ꯇꯧꯕ ꯑꯃ ꯆꯪꯒꯅꯦꯕ꯫ ꯂꯤꯁꯇꯤꯡꯁꯦ ꯀꯃꯥꯏꯅ ꯇꯧꯔꯛꯇꯣꯏꯅꯣ ꯍꯥꯏꯔꯒꯗꯤ, ꯏꯅꯤꯁꯤꯌꯦꯜ ꯄꯕ꯭ꯂꯤꯛ ꯑꯣꯐꯔꯤꯡ ꯍꯥꯏꯁꯦ, IPOꯒꯤ ꯊ꯭ꯔꯨꯗ꯫ ꯑꯦꯅꯤ ꯀꯝꯄꯅꯤ ꯑꯃꯅ ꯁꯤꯌꯔ ꯑꯃꯁꯦ ꯑꯍꯥꯟꯕ ꯑꯣꯏꯅ ꯄꯕ꯭ꯂꯤꯛꯇ ꯌꯧꯍꯜꯂꯛꯀꯦ ꯍꯥꯏꯔꯒꯗꯤ IPO ꯇꯧꯗꯣꯏꯅꯦ꯫ ꯈꯨꯗꯝ ꯑꯣꯏꯅ ꯍꯥꯏꯔꯕꯗ, ꯃꯃꯥꯡꯗ ꯖꯣꯃꯦꯇꯣꯅꯒ IPO ꯄꯣꯔꯛꯈꯤꯕ ꯑꯗꯨꯃꯥꯏꯅ ꯇꯧꯔꯗꯅ꯫ ꯁꯤꯗ ꯑꯦꯛꯁꯆꯦꯟꯖ ꯍꯥꯏꯕ ꯄꯣꯠ ꯑꯃꯃꯨꯛ ꯂꯥꯛꯑꯅꯦꯕ꯫ ꯑꯦꯛꯁꯆꯦꯟꯖꯁꯤꯅ ꯀꯔꯤꯅꯣ ꯍꯥꯏꯔꯀꯥꯟꯗ, ꯉꯁꯥꯏꯒꯤ ꯑꯦꯅꯤ ꯀꯝꯄꯅꯤ ꯑꯃꯅ, ꯀꯝꯄꯅꯤ ꯑꯃ ꯂꯤꯁꯇꯤꯡ ꯇꯧꯕ ꯍꯥꯏꯕꯁꯦ ꯑꯦꯛꯁꯆꯦꯟꯖꯀꯤ ꯊ꯭ꯔꯨꯗ ꯇꯧꯗꯣꯏꯅꯤꯀꯣ꯫ ꯑꯦꯛꯁꯆꯦꯟꯖꯁꯦ ꯑꯩꯈꯣꯏꯒꯤ ꯏꯟꯗꯤꯌꯥꯗ ꯑꯅꯤ ꯂꯩꯀꯣ, NSE ꯍꯥꯏꯕ ꯑꯃ, BSE ꯍꯥꯏꯕ ꯑꯃ꯫ NSE ꯍꯥꯏꯕꯁꯤꯅ ꯅꯦꯁꯅꯦꯜ ꯁ꯭ꯇꯣꯛ ꯑꯦꯛꯁꯆꯦꯟꯖ ꯍꯥꯏꯕꯀꯣ, ꯑꯗꯨꯒ BSE ꯍꯥꯏꯕꯁꯤꯅ ꯕꯣꯝꯕꯦ ꯁ꯭ꯇꯣꯛ ꯑꯦꯛꯁꯆꯦꯟꯖ꯫ ꯑꯅꯤꯁꯤꯒꯤ ꯊ꯭ꯔꯨꯗ, ꯑꯅꯤꯁꯤꯒꯤ ꯃꯅꯨꯡꯗ ꯑꯃꯗ ꯅꯠꯇ꯭ꯔꯒ ꯑꯅꯤꯃꯛꯇ ꯂꯤꯁꯇꯤꯡ ꯇꯧꯗꯣꯏꯅꯦꯕ꯫ ꯑꯗꯨꯒꯤ ꯃꯇꯨꯡꯗ ꯑꯩꯈꯣꯏ ꯄꯕ꯭ꯂꯤꯛꯇ ꯌꯧꯔꯛꯇꯣꯏꯅꯦꯕ꯫ ꯑꯃꯨꯛꯀ ꯍꯦꯟꯅ ꯌꯥꯝ ꯁꯝꯅ ꯍꯥꯏꯔꯕꯗ, ꯑꯦꯛꯁꯆꯦꯟꯖ ꯑꯃ ꯍꯥꯏꯕꯁꯤ ꯑꯩꯈꯣꯏꯒꯤ ꯄꯣꯠ ꯑꯃ ꯌꯣꯟꯒꯦ ꯍꯥꯏꯔꯒꯗꯤ, ꯍꯥꯏꯕꯗꯤ ꯈꯨꯗꯝ ꯑꯣꯏꯅ ꯍꯥꯏꯔꯕꯗ ꯁ꯭ꯇꯣꯛ ꯑꯃ ꯌꯣꯟꯒꯦ ꯍꯥꯏꯔꯒꯗꯤ ꯂꯩꯒꯦ ꯍꯥꯏꯕ ꯃꯤꯁꯨ ꯂꯩꯔꯝꯒꯅꯤ꯫ ꯃꯔꯝ ꯑꯗꯨꯅ ꯂꯩꯕ ꯑꯃꯗꯤ ꯌꯣꯟꯕ, ꯕꯥꯌꯔ ꯑꯃꯗꯤ ꯁꯦꯂꯔꯒꯤ ꯃꯤꯇꯤꯡ ꯄꯣꯏꯟꯠꯅꯤꯀꯣ ꯑꯦꯛꯁꯆꯦꯟꯖ ꯑꯃ ꯍꯥꯏꯔꯤꯁꯦ꯫ ꯑꯩꯈꯣꯏ ꯉꯁꯥꯏ ꯚꯤꯗꯤꯑꯣ ꯍꯧꯔꯛꯄꯗꯩꯅ ꯍꯧꯖꯤꯛ ꯐꯥꯎꯗ ꯃꯌꯥꯝ ꯐꯅꯌꯥꯝ ꯈꯪꯕꯤꯔꯝꯃꯒꯅꯤ꯫ ꯑꯗꯣ ꯚꯤꯗꯤꯑꯣꯁꯦ ꯍꯧꯕꯗꯒꯤꯅ ꯂꯣꯏꯐꯥꯎ ꯌꯦꯡꯕꯤꯌꯨ, ꯁ꯭ꯇꯦꯞ ꯕꯥꯏ ꯁ꯭ꯇꯦꯞ ꯁꯨꯝ ꯈꯪꯃꯤꯟꯅꯁꯤ꯫ ꯑꯗꯨꯒ ꯍꯣꯔꯦꯟ ꯚꯤꯗꯤꯑꯣ ꯂꯣꯏꯔꯛꯄꯗ ꯃꯌꯥꯝ ꯀꯌꯥꯝ ꯈꯪꯕ ꯉꯝꯕꯤꯒꯦ ꯍꯥꯏꯕꯗꯨ ꯀꯃꯦꯟꯇꯁꯨ ꯏꯕꯤꯔꯛꯎ꯫ ꯑꯗꯣ ꯃꯈꯥ ꯇꯥꯔꯛꯄꯗ IPOꯁꯦ ꯑꯍꯥꯟꯕ ꯂꯣꯟꯆ ꯇꯧꯔꯛꯄ ꯃꯇꯝꯁꯤꯗ ꯀꯦꯇꯦꯒꯣꯔꯤ ꯀꯌꯥ ꯈꯥꯏꯗꯣꯛꯀꯦ ꯍꯥꯏꯕꯗꯨ ꯌꯦꯡꯃꯤꯟꯅꯁꯤ꯫ ꯑꯍꯥꯟꯕꯗ ꯔꯤꯇꯦꯜꯁ ꯀꯣ꯫ ꯔꯤꯇꯦꯜꯁ ꯍꯥꯏꯔꯤꯁꯤꯅ ꯑꯩꯈꯣꯏꯒꯤ ꯂꯨꯄꯥ ꯂꯥꯈ 2 ꯐꯥꯎ ꯏꯟꯚꯦꯁ ꯇꯧꯕ ꯌꯥꯕ, ꯑꯩꯈꯣꯏ ꯃꯌꯥꯝ ꯄꯨꯝꯅꯃꯛ ꯆꯜꯂꯦꯀꯣ ꯁꯤꯗ ꯔꯤꯇꯦꯜꯁ ꯍꯥꯏꯁꯤꯗ꯫ ꯂꯨꯄꯥ ꯂꯥꯈ 2 ꯐꯥꯎꯕ, 2ꯗꯒꯤ ꯍꯦꯟꯕ ꯌꯥꯗꯦ꯫ ꯃꯊꯪꯗ HNI, HNI ꯍꯥꯏꯁꯤꯅ ꯑꯩꯈꯣꯏꯒꯤ ꯍꯥꯏꯂꯤ ꯅꯦꯠꯋꯔꯠ ꯏꯟꯗꯤꯕꯤꯖꯨꯋꯦꯜꯁ ꯀꯣ꯫ ꯑꯗꯨꯒꯤ ꯃꯊꯪꯗ ꯏꯟꯁꯇꯤꯇ꯭ꯌꯨꯁꯅꯦꯜ꯫ ꯏꯟꯁꯇꯤꯇ꯭ꯌꯨꯁꯅꯦꯜ ꯍꯥꯏꯔꯒꯅ ꯑꯩꯈꯣꯏꯒꯤ ꯈꯨꯗꯝ ꯑꯣꯏꯅ ꯍꯥꯏꯔꯕꯗꯀꯣ, ꯑꯩꯈꯣꯏꯒꯤ LIC ꯍꯥꯏꯔꯁꯤꯅꯦ꯫ LICꯅ ꯀꯔꯤꯒꯨꯝꯕ ꯀꯝꯄꯅꯤ ꯑꯃꯗꯗꯤ ꯏꯟꯚꯦꯁ ꯇꯧꯒꯦ ꯍꯥꯏꯔꯁꯦꯕ, ꯃꯣꯏꯅ ꯇꯧꯔꯛꯄꯗꯗꯤ ꯃꯌꯥꯝ ꯇꯧꯕ ꯌꯥꯏꯗꯅ, ꯏꯟꯁꯇꯤꯇ꯭ꯌꯨꯁꯅꯦꯜ ꯑꯣꯏꯅ ꯇꯧꯔꯛꯄꯅꯤꯅ ꯂꯨꯄꯥ ꯀ꯭ꯔꯣꯔꯗ ꯃꯌꯥꯝ ꯇꯧꯔꯛꯄ ꯌꯥꯏꯕꯀꯣ꯫ ꯃꯗꯨꯒꯨꯝꯕꯁꯤꯅ ꯏꯟꯁꯇꯤꯇ꯭ꯌꯨꯁꯅꯦꯜ ꯆꯤꯡꯉꯤ꯫ ꯑꯗꯣ ꯃꯁꯤꯒꯤ ꯃꯊꯪꯁꯤꯗ ꯀꯩꯗꯧꯔꯒꯦ ꯍꯥꯏ ꯀꯥꯟꯗ, ꯍꯥꯏꯔꯤꯕ ꯃꯌꯥꯝꯁꯦ IPO ꯑꯃ ꯂꯥꯛꯄ, ꯑꯩꯈꯣꯏꯒꯤ ꯁ꯭ꯇꯣꯛ ꯑꯃ, ꯀꯝꯄꯅꯤ ꯑꯃ ꯁ꯭ꯇꯣꯛ ꯄꯕ꯭ꯂꯤꯛ ꯑꯣꯏꯔꯛꯄꯁꯦ, ꯁꯤꯗꯩꯗ ꯄꯨꯔꯥ ꯒꯦꯝ ꯆꯦꯟꯖ ꯇꯧꯔꯛꯏꯁꯦ ꯃꯁꯤꯅ ꯄꯕ꯭ꯂꯤꯛ ꯑꯣꯏꯔꯛꯄꯁꯤꯗꯅꯦꯕ꯫ ꯄꯕ꯭ꯂꯤꯛ ꯑꯣꯏꯔꯛꯄꯁꯤꯗ ꯀꯃꯥꯏꯅꯅꯣ ꯍꯥꯏ ꯀꯥꯟꯗ, ꯈꯨꯗꯝ ꯑꯣꯏꯅ ꯍꯥꯏꯔꯕꯗ, ꯁꯄꯣꯁ ꯃꯤ ꯑꯃꯅ ꯑꯩꯈꯣꯏꯒꯤ ꯏꯟꯚꯦꯁ ꯇꯧꯅꯤꯡꯉꯦꯕ, ꯃꯤ ꯑꯃꯅ ꯁꯤꯌꯔꯁꯦ ꯂꯩꯅꯤꯡꯉꯦꯕꯀꯣ꯫ ꯈꯨꯗꯝ ꯑꯣꯏꯅ ꯍꯥꯏꯔꯕꯗ, ꯍꯣꯡꯕ ꯆꯥꯎꯕ ꯃꯤ ꯑꯃ, ꯔꯥꯍꯨꯜ ꯍꯥꯏꯔꯁꯤꯀꯣ꯫ ꯔꯥꯍꯨꯜꯁꯤꯗ ꯃꯥꯁꯦ ꯀꯃꯥꯏꯅ ꯇꯧꯕ ꯃꯤꯅꯣ ꯍꯥꯏ ꯀꯥꯟꯗ, ꯃꯥꯁꯤꯗꯤ ꯑꯩꯈꯣꯏꯒꯤ ꯁꯤꯌꯔꯁꯦ ꯂꯨꯄꯥ 100 ꯄꯤꯕ ꯁꯤꯌꯔ ꯑꯃ ꯂꯩꯔꯒ ꯃꯥꯅ ꯍꯌꯦꯡ ꯈꯜꯂꯝꯗꯣꯏꯁꯦ, ꯁꯄꯣꯁ ꯃꯥꯅ ꯈꯜꯂꯦꯅ ꯈꯜꯂꯁꯦꯕ, ꯄ꯭ꯔꯣꯐꯤꯠ ꯇꯣꯡꯉꯒ ꯃꯥ ꯊꯣꯛꯈꯤꯒꯦ ꯍꯥꯏꯕꯒꯤ ꯁꯨꯝꯕ ꯋꯥꯈꯜ ꯑꯃ ꯂꯩꯔꯝꯃꯦꯅ ꯈꯜꯂꯁꯦꯕ꯫ ꯉꯁꯥꯏꯒꯤ 100 ꯄꯤꯕ ꯄꯣꯠꯁꯦ ꯂꯨꯄꯥ 200, ꯉꯁꯥꯏꯒꯤ ꯁ꯭ꯇꯣꯛꯁꯦ 100ꯗ ꯂꯩꯕꯁꯦ 200 ꯃꯥꯒꯤ ꯄ꯭ꯔꯥꯏꯁꯁꯦ ꯌꯧꯔꯛꯑꯦꯕ꯫ ꯑꯗꯨ ꯀꯥꯟꯗ ꯃꯥꯗꯤ ꯂꯩꯔꯒ ꯁꯦꯜ ꯇꯧꯔꯝꯃꯒ ꯑꯃꯨꯛ ꯊꯣꯛꯈꯤꯗꯣꯏꯅꯦꯕ꯫ ꯁꯤ ꯀꯥꯟꯁꯤꯗ ꯀꯃꯥꯏꯅ ꯇꯧꯒꯦ ꯍꯥꯏ ꯀꯥꯟꯗ, ꯁꯤꯒꯤ ꯃꯇꯥꯡꯁꯤꯗ ꯉꯁꯥꯏ ꯑꯩꯅ ꯃꯃꯥꯡꯒꯤ ꯁ꯭ꯂꯥꯏꯗꯇꯁꯨ ꯑꯩꯅ ꯄꯟꯖꯈꯤꯕꯗꯣ, ꯑꯦꯛꯁꯆꯦꯟꯖꯁꯤꯅ ꯁꯤꯒꯤ ꯀꯥꯟꯅꯕꯁꯦ, ꯑꯦꯛꯁꯆꯦꯟꯖꯀꯤ ꯃꯥꯒꯤ ꯃꯔꯨꯑꯣꯏꯕ ꯔꯣꯜꯁꯦ ꯁꯤꯗꯩꯗ ꯂꯥꯛꯑꯅꯦꯕ꯫ ꯀꯩꯅꯣ ꯍꯥꯏꯔꯀꯥꯟꯗ, ꯉꯁꯥꯏꯒꯤ ꯔꯥꯍꯨꯜꯅ ꯌꯣꯟꯒꯦ ꯍꯥꯏꯔꯒꯗꯤ ꯂꯩꯅꯤꯡꯕ ꯃꯤꯁꯨ ꯂꯩꯔꯝꯅꯤꯀꯣ, ꯉꯁꯥꯏ ꯑꯩꯅ ꯃꯃꯥꯡꯗ ꯄꯟꯈꯤꯕꯗꯣ꯫ ꯁꯨꯃꯥꯏꯅ ꯇꯧꯗꯅ ꯉꯁꯥꯏꯒꯤ ꯑꯦꯛꯁꯆꯦꯟꯖꯁꯦ, ꯁꯤꯁꯤꯅ ꯕꯥꯏ ꯅꯠꯇ꯭ꯔꯒ ꯁꯦꯜꯁꯦ ꯃꯥꯅ ꯃꯥꯒꯤ ꯊ꯭ꯔꯨꯗ ꯇꯧꯗꯣꯏꯅꯦꯕ꯫ ꯑꯗꯨꯕꯨ ꯑꯦꯛꯁꯆꯦꯟꯖꯀꯤ ꯊ꯭ꯔꯨꯗ ꯍꯥꯏꯔꯤꯕꯁꯤꯡꯁꯦ ꯇꯧꯗꯣꯏꯅꯦ ꯍꯥꯏꯔꯗꯅ, ꯉꯁꯥꯏꯒꯤ ꯑꯦꯛꯁꯆꯦꯟꯖꯁꯤꯅ ꯂꯣꯏꯅꯃꯛ ꯀꯨꯁꯤ ꯔꯥꯁꯤ ꯇꯧ ꯌꯥꯕ꯭ꯔꯥ ꯍꯥꯏꯕꯁꯦ ꯑꯃꯨꯛ ꯌꯥꯗꯦꯕ꯫ ꯁꯤꯒꯤ ꯃꯊꯛꯇ ꯁꯦꯕꯤ ꯍꯥꯏꯕ ꯑꯃꯃꯨꯛ ꯂꯩꯔꯤꯕ꯫ ꯑꯦꯛꯁꯆꯦꯟꯖꯁꯦ ꯀꯃꯥꯏꯅ ꯃꯊꯧ ꯐꯖꯅ ꯇꯧꯔꯤꯕ꯭ꯔꯥ ꯇꯧꯗꯕ꯭ꯔꯥ ꯍꯥꯏꯕꯁꯦ ꯁꯤꯕꯨ ꯌꯦꯡꯖꯅꯕ ꯕꯣꯗꯤꯅꯦ ꯁꯦꯕꯤ ꯍꯥꯏꯁꯦꯀꯣ꯫ ꯁꯦꯕꯤ ꯍꯥꯏꯕꯁꯦ ꯀꯔꯤꯅꯣ ꯍꯥꯏꯔꯒꯗꯤ Securities and Exchange Body of India ꯀꯧꯏ꯫ ꯍꯧꯖꯤꯛ ꯑꯗꯣꯝ ꯐꯅꯌꯥꯝ ꯈꯪꯉꯦ꯫ ꯍꯧꯖꯤꯛ ꯁꯦꯕꯤ ꯀꯩꯅꯣ ꯈꯪꯉꯦ, ꯑꯦꯛꯁꯆꯦꯟꯖ ꯀꯩꯅꯣ ꯈꯪꯉꯦ, ꯑꯦꯛꯁꯆꯦꯟꯖꯀꯤ ꯃꯊꯧ ꯀꯔꯤꯅꯣ ꯈꯪꯉꯦ꯫ ꯁꯤꯒꯤ ꯃꯈꯥ ꯇꯥꯔꯛꯄꯗ ꯁ꯭ꯇꯣꯛ ꯃꯥꯔꯀꯦꯠꯀꯤ ꯁꯤꯐꯥꯎꯒꯤ ꯃꯊꯧ ꯒꯦꯝꯁꯦ ꯈꯪꯉꯕꯅꯤꯅ, ꯃꯈꯥ ꯇꯥꯔꯛꯄꯁꯦ ꯃꯁꯤꯗꯩꯗ ꯑꯃꯨꯛ ꯑꯩꯈꯣꯏꯅ ꯍꯧꯖꯤꯛ ꯁꯤꯒꯤ ꯃꯇꯥꯡꯁꯤꯐꯥꯎ ꯌꯧꯔꯛꯑꯕꯅꯤꯅ, ꯁꯤꯒꯤ ꯃꯈꯥ ꯇꯥꯔꯛꯄꯗ ꯁ꯭ꯇꯣꯛ ꯑꯃꯅ ꯂꯤꯁ ꯇꯧꯔꯕ ꯃꯇꯨꯡꯗ ꯄꯕ꯭ꯂꯤꯛꯇ ꯂꯥꯛꯑꯀꯥꯟꯗ ꯄꯕ꯭ꯂꯤꯛꯀꯤ ꯈꯨꯠꯇ ꯀꯔꯤ ꯀꯔꯤ ꯂꯩ ꯍꯥꯏꯕꯗꯣ ꯑꯗꯨ ꯑꯃꯨꯛ ꯌꯦꯡꯃꯤꯟꯅꯔꯁꯤ꯫ ꯑꯍꯥꯟꯕꯗ ꯗꯤꯃꯥꯟ ꯑꯦꯟ ꯁꯄ꯭ꯂꯥꯏ꯫ ꯁ꯭ꯇꯣꯛ ꯑꯃ ꯃꯊꯛꯇ ꯆꯠꯂꯤ ꯅꯠꯇ꯭ꯔꯒ ꯃꯈꯥꯗ ꯂꯥꯛꯏ ꯍꯥꯏꯕꯁꯦ, ꯃꯁꯦ ꯗꯤꯃꯥꯟ ꯑꯦꯟ ꯁꯄ꯭ꯂꯥꯏ ꯍꯥꯏꯔꯤꯕ ꯐꯦꯛꯇꯔꯁꯦ ꯁꯤꯗꯁꯨ ꯃꯈꯥ ꯄꯣꯜꯂꯤ꯫ ꯑꯅꯤꯁꯨꯕꯗ ꯀꯝꯄꯅꯤꯒꯤ ꯄꯔꯐꯣꯔꯃꯦꯟꯁ꯫ ꯁꯨꯡꯂꯦꯞ ꯂꯦꯞꯇꯅ ꯄ꯭ꯔꯣꯐꯤꯠ ꯑꯗꯨꯝ ꯇꯥꯟꯗꯅ ꯂꯩꯔꯕ, ꯑꯦꯁꯦꯠ ꯀꯩꯀꯥ ꯃꯌꯥꯝ ꯑꯃ ꯑꯦꯀꯨꯃꯨꯂꯦꯠ ꯇꯧꯔꯕ, ꯁꯤꯒꯨꯝꯕ ꯃꯌꯥꯝꯁꯤꯕꯨꯅ ꯀꯝꯄꯅꯤꯒꯤ ꯄꯔꯐꯣꯔꯃꯦꯟꯁꯇ ꯂꯥꯛꯑꯅꯤ꯫ ꯑꯍꯨꯝꯁꯨꯕꯗ ꯅ꯭ꯌꯨꯁ꯫ ꯅ꯭ꯌꯨꯁꯀꯤ ꯏꯃꯣꯁꯟ, ꯃꯥꯔꯀꯦꯠ ꯁꯦꯟꯇꯤꯃꯦꯟꯠꯁꯤꯁꯨ ꯃꯥꯒꯤ ꯐꯦꯛꯇꯔ ꯑꯃꯅꯤ꯫ ꯑꯗꯨꯒ ꯑꯩꯈꯣꯏꯅ ꯈꯪꯒꯗꯕ ꯑꯃꯅ, ꯗꯤꯃꯥꯟ ꯑꯦꯟ ꯁꯄ꯭ꯂꯥꯏꯁꯦ ꯁꯤꯒꯤ ꯃꯅꯨꯡꯁꯤꯗ ꯀꯔꯤꯒꯨꯝꯕ ꯅꯠꯇ꯭ꯔꯒ ꯀꯅꯥꯒꯨꯝꯕ ꯈꯔ ꯂꯥꯛꯑꯒ ꯄꯩꯁꯥꯁꯦ ꯌꯥꯝꯅ ꯏꯟꯚꯦꯁ ꯇꯧꯔꯕ, ꯑꯗꯨ ꯑꯣꯏꯔꯒꯗꯤ ꯃꯥꯔꯀꯦꯠꯀꯤ ꯁꯦꯌꯔꯁꯦ, ꯍꯥꯏꯔꯤꯕ ꯁꯦꯌꯔꯗꯨꯒꯤ ꯄ꯭ꯔꯥꯏꯁꯁꯦ ꯋꯥꯡꯈꯠꯄꯁꯨ ꯌꯥꯏꯑꯕ꯫ ꯅꯠꯇ꯭ꯔꯒꯅ ꯍꯥꯟꯅꯗꯒꯤ ꯁꯄ꯭ꯂꯥꯏ ꯃꯌꯥꯝ ꯂꯩꯔꯕ, ꯑꯗꯨꯒ ꯃꯥꯔꯀꯦꯠꯇ ꯑꯗꯨ ꯂꯧꯊꯣꯛꯑꯕ, ꯑꯗꯨ ꯑꯣꯏꯔꯒꯗꯤ ꯃꯥꯒꯤ ꯁꯦꯌꯔ ꯚꯦꯂꯨꯁꯦ ꯑꯃꯨꯛ ꯍꯟꯊꯔꯛꯄꯁꯨ ꯌꯥꯏꯑꯕ꯫ ꯍꯥꯏꯔꯤꯕ ꯃꯌꯥꯝꯁꯦ ꯑꯗꯨꯝ ꯁꯤꯒꯤ ꯁ꯭ꯇꯣꯛ ꯃꯥꯔꯀꯦꯠꯁꯤꯗꯗꯤ ꯑꯗꯨꯝ ꯏꯇꯠ ꯇꯠꯇꯅ ꯊꯣꯛꯇꯕ ꯅꯠꯇꯦ꯫ ꯑꯗꯣ ꯃꯌꯥꯝ ꯈꯪꯕꯤꯔꯦꯀꯣ, ꯀꯝꯄꯅꯤ ꯑꯃꯒꯤ ꯁ꯭ꯇꯣꯛꯀꯤ ꯄ꯭ꯔꯥꯏꯁꯁꯦ ꯃꯊꯛꯇ ꯆꯠꯄ ꯅꯠꯇ꯭ꯔꯒ ꯃꯈꯥꯗ ꯂꯥꯛꯄ ꯍꯥꯏꯔꯤꯁꯦ ꯁꯤꯗꯩꯗ ꯂꯩꯔꯤꯕ ꯗꯤꯃꯥꯟ ꯑꯦꯟ ꯁꯄ꯭ꯂꯥꯏ, ꯄꯔꯐꯣꯔꯃꯦꯟꯁ, ꯅ꯭ꯌꯨꯁ, ꯁꯤꯒꯤ ꯃꯌꯥꯝꯁꯤꯒꯤ ꯃꯈꯥ ꯄꯣꯜꯂꯤ꯫ ꯃꯥꯔꯀꯦꯠꯇ ꯁꯦꯌꯔ 56,000 ꯂꯩ꯫ ꯍꯥꯏꯔꯤꯕ ꯁꯦꯌꯔ ꯃꯌꯥꯝꯁꯦ ꯑꯩꯈꯣꯏꯅ ꯑꯃꯃꯝꯇ ꯑꯣꯏꯅ ꯌꯦꯡꯒꯗ꯭ꯔꯥ? ꯀꯃꯥꯏꯅ ꯈꯪꯒꯅꯤ? ꯀꯔꯝꯕ ꯁꯦꯌꯔ ꯃꯊꯛꯇ ꯆꯠꯀꯅꯤ, ꯀꯔꯝꯕ ꯁꯦꯌꯔ ꯃꯈꯥꯗ ꯂꯥꯛꯀꯅꯤ ꯍꯥꯏꯕꯁꯦ ꯑꯩꯈꯣꯏ ꯀꯃꯥꯏꯅ ꯈꯪꯒꯅꯤ? ꯁꯤꯁꯨ ꯌꯥꯝ ꯃꯔꯨ ꯑꯣꯏꯕ ꯀ꯭ꯋꯦꯁꯆꯟ ꯑꯃꯅꯤ, ꯅꯠꯇ꯭ꯔꯥ ꯃꯌꯥꯝ? ꯑꯗꯨ ꯑꯣꯏꯔꯒꯗꯤ ꯑꯩꯈꯣꯏ ꯑꯗꯨꯃꯥꯏꯅ ꯑꯃꯃꯝꯇ ꯌꯦꯡꯗ꯭ꯔꯒꯁꯨ ꯌꯥꯏ꯫ ꯁꯤꯗꯩꯗꯅꯦ ꯏꯟꯗꯦꯛꯁ ꯍꯥꯏꯕ ꯄꯣꯠ ꯑꯃ ꯂꯥꯛꯇꯣꯏꯁꯦ꯫ ꯑꯗꯨ ꯑꯣꯏꯔꯒꯗꯤ ꯁꯤ ꯃꯇꯥꯡꯁꯤꯗ ꯏꯟꯗꯦꯛꯁꯁꯦ ꯀꯔꯤꯅꯣ? ꯑꯩ ꯍꯥꯏꯖꯔꯛꯀꯦ꯫ ꯑꯗꯣꯝꯅ ꯁꯣꯏꯗꯅ ꯇꯥꯕꯤꯔꯝꯒꯅꯤ, ꯁꯦꯟꯁꯦꯛꯁ ꯍꯥꯏꯕ ꯑꯃ, ꯅꯤꯐꯇꯤ ꯍꯥꯏꯕ ꯑꯃ꯫ ꯁꯦꯟꯁꯦꯛꯁ ꯍꯥꯏꯕꯁꯤꯅ ꯑꯩꯈꯣꯏꯒꯤ ꯕꯣꯝꯕꯦ ꯁ꯭ꯇꯣꯛ ꯑꯦꯛꯁꯆꯦꯟꯖꯇ ꯂꯤꯁꯇꯤꯡ ꯇꯧꯕ ꯇꯣꯞ 30 ꯀꯝꯄꯅꯤꯗꯨꯕꯨꯅꯤ꯫ ꯃꯗꯨꯒꯤ ꯏꯟꯗꯦꯛꯁꯇꯨꯕꯨꯅꯤ ꯁꯦꯟꯁꯦꯛꯁ ꯍꯥꯏꯔꯤꯁꯦ꯫ ꯅꯤꯐꯇꯤ ꯍꯥꯏꯕꯁꯤꯅ NSEꯗ ꯂꯤꯁꯇꯦꯠ ꯇꯧꯕ ꯇꯣꯞ 50 ꯀꯝꯄꯅꯤꯁꯇꯣ, ꯃꯗꯨꯒꯤ ꯏꯟꯗꯦꯛꯁꯇꯨꯕꯨꯅꯤ꯫ ꯑꯗꯣꯝꯅ ꯕꯦꯡꯛ ꯅꯤꯐꯇꯤ ꯍꯥꯏꯕ ꯑꯃꯁꯨ ꯇꯥꯕꯤꯔꯝꯒꯅꯤ꯫ ꯕꯦꯡꯀꯤꯡ ꯁꯦꯛꯇꯔꯗ ꯂꯩꯔꯤꯕ ꯕꯦꯡꯛꯁꯤꯡꯁꯦ ꯀꯃꯥꯏꯅ ꯃꯊꯧ ꯇꯧꯔꯤ, ꯀꯃꯥꯏꯅ ꯄꯔꯐꯣꯔꯃꯦꯟꯁ ꯇꯧꯔꯤ ꯍꯥꯏꯕꯁꯦ ꯑꯩꯈꯣꯏꯅ ꯑꯃꯃꯝꯇ ꯌꯦꯡꯗ꯭ꯔꯒꯁꯨ ꯕꯦꯡꯛ ꯅꯤꯐꯇꯤꯗ ꯆꯪꯉꯒ ꯑꯗꯨꯝ ꯌꯦꯡꯕ ꯌꯥꯏ꯫ ꯑꯗꯨꯃꯥꯏꯅ ꯇꯧꯔꯗꯅ ꯉꯁꯥꯏꯒꯤ ꯁꯦꯟꯁꯦꯛꯁ, ꯅꯤꯐꯇꯤ ꯁꯤꯗ ꯂꯩꯔꯤꯕ ꯀꯝꯄꯅꯤꯁꯤꯡꯁꯦ, ꯑꯩꯈꯣꯏꯒꯤ BSEꯗ ꯂꯤꯁꯇꯦꯠ ꯇꯧꯕ ꯀꯝꯄꯅꯤ 30, ꯁꯦꯟꯁꯦꯛꯁ ꯌꯥꯎꯔꯤꯕ, ꯅꯤꯐꯇꯤꯗ ꯌꯥꯎꯔꯤꯕ ꯀꯝꯄꯅꯤ 50, ꯃꯈꯣꯏꯅ ꯃꯈꯣꯏꯒꯤ ꯑꯗꯨꯒꯤ ꯏꯟꯗꯦꯛꯁꯁꯦ ꯁꯤꯒꯤ ꯌꯦꯡꯉꯕ ꯃꯇꯝꯗ ꯀꯃꯥꯏ ꯀꯃꯥꯏꯅ ꯃꯈꯣꯏꯅ ꯄꯔꯐꯣꯔꯝ ꯇꯧꯔꯤ ꯍꯥꯏꯕꯁꯦ ꯑꯩꯈꯣꯏꯅ ꯌꯥꯝ ꯂꯥꯏꯅ ꯈꯪꯕ ꯉꯝꯒꯅꯤ꯫ ꯑꯗꯨ ꯑꯣꯏꯔꯒꯗꯤ ꯑꯩꯈꯣꯏ ꯍꯧꯖꯤꯛ ꯏꯟꯗꯦꯛꯁ ꯍꯥꯏꯕꯁꯤꯁꯨ ꯀꯔꯤꯅꯣ ꯑꯩꯈꯣꯏ ꯈꯪꯉꯦ꯫ ꯑꯗꯨꯒ ꯃꯁꯤꯗꯁꯨ ꯅꯠꯇꯅ ꯑꯇꯣꯞ ꯑꯇꯣꯞꯄ ꯁꯦꯛꯇꯔꯁꯤꯡꯒꯤꯁꯨ ꯏꯟꯗꯦꯛꯁ ꯃꯌꯥꯝ ꯑꯃ ꯁꯦꯝꯃꯒ ꯂꯩ꯫ ꯍꯥꯏꯔꯤꯕ ꯏꯟꯗꯦꯛꯁꯁꯤꯡꯗꯨꯗ ꯑꯩꯈꯣꯏ ꯑꯃꯃꯝꯇ ꯅꯠꯇ꯭ꯔꯒꯁꯨ ꯆꯦꯛ ꯇꯧꯕ ꯌꯥꯏ꯫ ꯍꯥꯏꯔꯤꯕ ꯁꯦꯛꯇꯔꯁꯦ ꯀꯃꯥꯏꯅ ꯄꯔꯐꯣꯔꯝ ꯇꯧꯔꯤ ꯍꯥꯏꯕꯁꯤ꯫ ꯃꯈꯥ ꯇꯥꯔꯛꯄꯁꯤꯗꯤ ꯑꯩꯈꯣꯏ ꯁ꯭ꯇꯣꯛ ꯃꯥꯔꯀꯦꯠꯇ ꯃꯤꯅ ꯀꯔꯣꯔꯄꯇꯤ ꯑꯣꯏꯔꯦ, ꯄꯩꯁꯥ ꯃꯌꯥꯝ ꯇꯥꯜꯂꯦ ꯍꯥꯏꯁꯦ ꯀꯃꯥꯏꯅ ꯄ꯭ꯔꯣꯐꯤꯠꯁꯦ ꯇꯥꯟꯒꯦ ꯍꯥꯏꯕꯗꯣ ꯃꯗꯨꯒꯤ ꯃꯇꯥꯡꯗ ꯌꯦꯡꯃꯤꯟꯅꯁꯤ꯫ ꯁ꯭ꯇꯣꯛ ꯃꯥꯔꯀꯦꯠꯇ ꯀꯃꯥꯏꯅ ꯄ꯭ꯔꯣꯐꯤꯠ ꯇꯥꯟꯒꯗꯕꯅꯣ ꯍꯥꯏꯕꯗꯨ ꯁ꯭ꯇꯦꯞ ꯕꯥꯏ ꯁ꯭ꯇꯦꯞ ꯑꯩꯈꯣꯏ ꯃꯌꯥꯝ ꯈꯪꯃꯤꯟꯅꯔꯁꯤ꯫ ꯑꯍꯥꯟꯕꯗ ꯏꯟꯚꯦꯁꯠꯃꯦꯟꯠ꯫ ꯑꯩꯅ ꯏꯟꯚꯦꯁꯠꯃꯦꯟꯠ ꯍꯥꯏꯔꯤꯁꯦ ꯀꯔꯤꯒꯤꯅꯣ ꯍꯥꯏꯕꯗꯣ ꯑꯩꯈꯣꯏ ꯄꯨꯟꯅ ꯈꯪꯃꯤꯟꯅꯔꯁꯤ꯫ ꯉꯁꯥꯏ ꯚꯤꯗꯤꯑꯣ ꯍꯧꯔꯛꯄꯗ ꯑꯩꯅ ꯍꯥꯏꯖꯈꯤꯕꯗꯣ ꯑꯗꯨꯃꯥꯏꯅ ꯇꯧꯔꯗꯅ ꯉꯁꯤꯒꯤ ꯚꯤꯗꯤꯑꯣꯁꯤ ꯒ꯭ꯌꯥꯟ ꯇꯥꯅ ꯌꯦꯡꯕꯤꯌꯨ꯫ ꯉꯁꯤ ꯁ꯭ꯇꯦꯞ ꯕꯥꯏ ꯁ꯭ꯇꯦꯞ ꯑꯩ ꯁ꯭ꯀ꯭ꯔꯤꯟꯗ ꯎꯠꯆꯔꯛꯀꯦ ꯗꯤꯃꯦꯠ ꯑꯦꯀꯥꯎꯟꯗꯒꯤ꯫ ꯐꯔꯦ, ꯍꯧꯖꯤꯛ ꯑꯩꯒꯤ ꯗꯤꯃꯦꯠ ꯑꯦꯀꯥꯎꯟꯗ ꯂꯥꯛꯆꯔꯦ꯫ ꯍꯥꯏꯔꯤꯕ ꯄꯣꯠꯁꯦ ꯑꯩꯅꯗꯤ ꯂꯦꯞꯇꯣꯞꯇ ꯇꯧꯖꯔꯦ, ꯑꯗꯨꯕꯨ ꯑꯗꯣꯝ ꯑꯗꯣꯝꯒꯤ ꯃꯣꯕꯥꯏꯜꯗꯁꯨ ꯑꯗꯨꯝ ꯌꯥꯏ, ꯆꯞ ꯃꯥꯟꯅꯩ꯫ ꯃꯁꯤꯗꯩꯁꯤꯗ ꯈꯨꯗꯝ ꯑꯣꯏꯅ ꯑꯩꯅ ꯁꯤꯗꯩꯁꯤꯗ ꯑꯩꯈꯣꯏꯒꯤ ꯀꯝꯄꯅꯤ ꯑꯃ ꯏꯔꯒꯦ, ꯔꯤꯂꯥꯌꯟꯁ ꯄꯥꯋꯔ, ꯐꯣꯔ ꯑꯦꯛꯖꯥꯝꯄꯜꯅꯤꯀꯣ ꯃꯌꯥꯝ꯫ ꯔꯤꯂꯥꯌꯟꯁ ꯄꯥꯋꯔ ꯍꯧꯖꯤꯛ ꯍꯧꯖꯤꯛ 30 ꯔꯨꯄꯤꯁ ꯂꯩꯀꯣ ꯋꯥꯟ ꯁꯤꯌꯔꯗ꯫ ꯍꯥꯏꯔꯤꯕ ꯄꯣꯠꯁꯦ ꯃꯁꯤꯗꯩꯁꯤꯗ ꯑꯩꯅ ꯗꯦꯂꯤꯚꯔꯤ ꯍꯥꯏꯔꯤꯕ ꯄꯣꯠꯁꯦ, ꯁꯤ ꯗꯦꯂꯤꯚꯔꯤꯁꯦ ꯁꯤꯅꯤꯀꯣ ꯏꯟꯚꯦꯁꯠꯃꯦꯟꯠ, ꯑꯩꯈꯣꯏꯒꯤ ꯏꯀ꯭ꯋꯤꯇꯤ ꯗꯦꯂꯤꯚꯔꯤ ꯍꯥꯏꯁꯦ꯫ ꯔꯤꯂꯥꯌꯟꯁ ꯄꯥꯋꯔ ꯍꯥꯏꯗꯅ ꯁꯤꯗ ꯊꯣꯛꯂꯛꯑꯦ꯫ ꯃꯥꯒꯤ ꯁꯤꯌꯔ ꯑꯃꯒꯤ ꯃꯃꯜ ꯂꯨꯄꯥ 30 ꯄꯤꯔꯦ, 30.56꯫ ꯑꯗꯣ ꯍꯥꯏꯔꯤꯕꯁꯦ ꯑꯩꯈꯣꯏꯅ ꯁꯤ ꯗꯦꯂꯤꯚꯔꯤꯁꯦ ꯁꯤꯗꯩꯗꯅꯤ ꯑꯩꯈꯣꯏ NSEꯗ ꯂꯤꯁꯇꯦꯠ ꯇꯧꯕ ꯀꯝꯄꯅꯤꯅꯤ꯫ ꯗꯦꯂꯤꯚꯔꯤꯁꯦ ꯁꯤꯗꯩꯁꯤꯗ ꯁꯄꯣꯁ ꯀ꯭ꯋꯥꯟꯇꯤꯇꯤꯗꯣ ꯑꯩꯈꯣꯏꯅ ꯁꯤꯗ ꯏꯔꯁꯤ, ꯁꯄꯣꯁ 100 ꯁꯤꯌꯔ ꯀꯣ꯫ ꯑꯗꯨ ꯑꯣꯏꯔꯒꯗꯤ ꯁꯤꯗ ꯄꯤꯔꯤ ꯂꯤꯃꯤꯠ ꯍꯥꯏꯕ ꯑꯃ, ꯃꯥꯔꯀꯦꯠ ꯄ꯭ꯔꯥꯏꯁ ꯍꯥꯏꯕ ꯑꯃ꯫ ꯁꯤꯗ ꯃꯥꯔꯀꯦꯠ ꯄ꯭ꯔꯥꯏꯁꯁꯦ ꯁꯤꯗꯩꯁꯤꯗ ꯂꯩꯔꯒꯗꯤ ꯃꯥꯔꯀꯦꯠꯀꯤ ꯂꯩꯔꯤꯕꯁꯤꯒꯤ ꯃꯃꯜꯁꯦ ꯂꯨꯄꯥ 30.56ꯁꯦ ꯏꯟꯇꯨ 100 ꯁꯨꯃꯥꯏꯅ ꯂꯥꯛꯇꯣꯏꯅꯦꯕꯀꯣ꯫ ꯑꯗꯨꯒ ꯁꯤꯒꯤ ꯄꯣꯠꯁꯦ ꯑꯦꯠ ꯃꯥꯔꯀꯦꯠꯁꯦ ꯁꯤꯗꯩꯗ ꯂꯩꯔꯒꯗꯤ ꯁꯤꯒꯤ ꯃꯥꯔꯀꯦꯠ ꯄ꯭ꯔꯥꯏꯁꯁꯤꯗ ꯂꯩꯔꯅꯤ, ꯅꯠꯇ꯭ꯔꯒꯅ ꯂꯤꯃꯤꯠꯇ ꯑꯣꯏꯔꯒꯅ ꯁꯄꯣꯁ 30.56 ꯂꯩꯔꯤꯕꯁꯦ ꯑꯩꯅ 29 ꯔꯨꯄꯤꯁꯇ ꯂꯥꯛꯑꯀꯥꯟꯗ ꯂꯩꯒꯦ ꯍꯥꯏꯔꯒꯗꯤ ꯁꯨꯃꯥꯏꯅ 29ꯁꯤꯗ ꯏꯔꯦꯀꯣ꯫ ꯑꯗꯨ ꯑꯣꯏꯔꯒ ꯁꯦ 29ꯗ ꯀꯩꯒꯨꯝꯕ ꯍꯟꯊꯔꯛꯑꯕ, ꯑꯗꯨ ꯑꯣꯏꯔꯒꯗꯤ ꯑꯗꯣꯝꯒꯤ ꯁꯤ ꯉꯁꯥꯏ 100 ꯁꯤꯌꯔꯁꯦ ꯁꯤ ꯕꯥꯏ ꯇꯧꯗꯣꯏꯅꯦꯕ꯫ ꯑꯗꯨꯒ ꯕꯥꯏ ꯇꯧꯕ ꯍꯥꯏꯁꯦ ꯌꯥꯝ ꯂꯥꯏꯈ꯭ꯔꯖꯥꯠꯅꯤ꯫ ꯂꯤꯃꯤꯠꯇ ꯑꯣꯏꯔꯒꯅ ꯂꯤꯃꯤꯠ ꯑꯣꯔꯗꯔ ꯑꯣꯏꯗꯣꯏꯅꯤ, ꯑꯗꯨꯒ ꯃꯥꯔꯀꯦꯠꯇ ꯑꯣꯏꯔꯒꯅ ꯃꯥꯔꯀꯦꯠ ꯄ꯭ꯔꯥꯏꯁꯇ ꯂꯩꯗꯣꯏꯅꯤ꯫ ꯁꯤꯗꯩꯁꯤꯗ ꯑꯦꯗ ꯃꯅꯤ ꯍꯥꯏꯁꯦ ꯍꯧꯖꯤꯛ ꯍꯧꯖꯤꯛ ꯑꯩꯉꯣꯟꯗ ꯄꯩꯁꯥ ꯌꯥꯎꯗꯕꯒꯤꯅꯤ꯫ ꯑꯗꯣ ꯀꯩꯒꯨꯝꯕ ꯁꯤ ꯄꯩꯁꯥꯁꯦ ꯁꯤꯗ ꯑꯦꯗ ꯃꯅꯤ ꯑꯣꯏꯔ ꯍꯥꯟꯅ ꯄꯩꯁꯥꯁꯦ ꯌꯥꯎꯔꯒ ꯂꯩꯔꯝꯃꯕ, ꯑꯗꯨ ꯑꯣꯏꯔꯒꯗꯤ ꯁꯤꯁꯦ ꯁꯤꯗ ꯕꯥꯏ ꯑꯅ ꯂꯥꯛꯀꯅꯤ, ꯑꯗꯨ ꯀ꯭ꯂꯤꯛ ꯇꯧꯔꯒ ꯂꯣꯏꯔꯦ꯫ ꯚꯦꯔꯤ ꯁꯤꯝꯄꯜ, ꯁꯨꯃꯥꯏꯅ ꯇꯧꯒꯗꯣꯏꯅꯤ꯫ ꯑꯗꯨꯒ ꯀꯩꯅꯣꯝꯇꯒ ꯍꯥꯏꯖꯍꯧꯒꯦ, ꯏꯟꯇ꯭ꯔꯥꯗꯦ ꯍꯥꯏꯕ ꯑꯃ ꯌꯥꯎꯔꯤ ꯁꯤꯗꯩꯁꯤꯗ ꯁꯤꯒꯤ ꯅꯥꯀꯟꯗ ꯀꯣ, ꯁꯤꯗ ꯏꯟꯇ꯭ꯔꯥꯗꯦꯅ ꯃꯌꯥꯝ ꯎꯕꯤꯀꯣ꯫ ꯁꯤꯁꯤꯅ ꯑꯃꯨꯛ ꯗꯤꯐ꯭ꯔꯦꯟ ꯊꯤꯡ ꯑꯣꯏꯔꯦ꯫ ꯁꯤꯁꯨ ꯚꯤꯗꯤꯑꯣꯁꯤꯗ ꯑꯩ ꯀꯚꯔ ꯇꯧꯅꯕ ꯍꯣꯠꯅꯖꯒꯦ, ꯉꯝꯗ꯭ꯔꯒꯅ ꯑꯇꯣꯞꯄ ꯚꯤꯗꯤꯑꯣ ꯑꯃ ꯑꯩ ꯁꯦꯝꯖꯔꯛꯀꯦ꯫ ꯑꯗꯨꯕꯨ ꯍꯧꯖꯤꯛꯀꯤꯗꯤ ꯗꯦꯂꯤꯚꯔꯤꯗ ꯑꯣꯏꯅ ꯑꯩꯈꯣꯏ ꯐꯣꯀꯁ ꯇꯧꯁꯤ, ꯑꯇꯣꯞꯄ ꯚꯤꯗꯤꯑꯣ ꯑꯃꯗ ꯑꯩ ꯁꯦꯝꯖꯔꯛꯀꯦ ꯏꯟꯇ꯭ꯔꯥꯗꯦꯁꯦ꯫ ꯑꯩꯈꯣꯏ ꯍꯧꯖꯤꯛ ꯁꯤꯌꯔ ꯀꯃꯥꯏꯅ ꯂꯩ ꯍꯥꯏꯕꯗꯨ ꯈꯪꯃꯤꯟꯅꯔꯦ꯫ ꯑꯗꯨ ꯑꯣꯏꯔꯒꯗꯤ ꯉꯁꯥꯏꯒꯤ ꯂꯩꯔꯤꯕ ꯁꯤꯌꯔꯁꯦ, ꯃꯁꯤꯗ ꯉꯁꯥꯏꯒꯤ ꯏꯟꯚꯦꯁꯠꯃꯦꯟꯠ ꯍꯥꯏꯔꯤꯕ ꯄꯣꯠꯁꯦ ꯀꯃꯥꯏꯅꯅꯣ ꯍꯥꯏꯔꯛꯑꯀꯥꯟꯗꯗꯤ, ꯑꯩꯈꯣꯏꯅ ꯉꯁꯥꯏ ꯂꯩꯔꯤꯕ ꯁꯤꯌꯔꯁꯦ ꯂꯣꯡ ꯇꯔꯝꯗ ꯍꯣꯜ ꯇꯧꯔꯀꯥꯟꯗ, ꯃꯇꯝ ꯈꯔ, ꯊꯥ 5-6 ꯑꯣꯏꯕ ꯌꯥꯏ, ꯆꯍꯤ 1 ꯑꯣꯏꯕ ꯌꯥꯏ, ꯆꯍꯤ 4 ꯑꯣꯏꯕ ꯌꯥꯏ, 5 ꯑꯣꯏꯕ ꯌꯥꯏ, ꯆꯍꯤ 10 ꯑꯣꯏꯕ ꯌꯥꯏ, 20 ꯑꯣꯏꯕ ꯌꯥꯏ, ꯁꯨꯃꯥꯏꯅ ꯇꯧꯔꯀꯥꯟꯗ ꯉꯁꯥꯏꯒꯤ ꯏꯟꯚꯦꯁꯃꯦꯟꯁꯦ ꯂꯣꯡ ꯇꯔꯝꯗ ꯇꯧꯔꯀꯥꯟꯗ ꯃꯗꯨꯒꯤ ꯄꯣꯠꯇꯨꯅꯤꯀꯣ ꯃꯗ ꯂꯥꯛꯄ꯫ ꯁꯄꯣꯁ ꯑꯩꯈꯣꯏꯅ ꯍꯧꯖꯤꯛ ꯂꯨꯄꯥ 30.56 ꯂꯩꯕ ꯁꯤꯌꯔꯁꯦ ꯑꯩꯈꯣꯏꯅ ꯍꯌꯦꯡ ꯆꯍꯤ ꯑꯃꯒꯤ ꯃꯇꯨꯡꯗ ꯂꯨꯄꯥ 60 ꯂꯥꯛꯄ ꯌꯥꯏ, 100 ꯂꯥꯛꯄ ꯌꯥꯏ, ꯅꯠꯇ꯭ꯔꯥ? ꯏꯚꯟ ꯍꯟꯊꯕꯁꯨ ꯌꯥꯏ꯫ ꯀꯔꯤꯒꯨꯝꯕ ꯍꯦꯟꯒꯠꯂꯀꯥꯟꯗ ꯑꯩꯈꯣꯏꯅ ꯌꯣꯜꯂꯕ, 30ꯒ ꯀꯩꯅꯣꯗ ꯂꯩꯕ ꯄꯩꯁꯥꯁꯦ, 30ꯒ ꯁꯝꯊꯤꯡꯗ ꯂꯩꯕ ꯁꯤꯌꯔꯁꯦ ꯂꯨꯄꯥ 100 ꯌꯧꯔꯀꯥꯟꯗ ꯌꯣꯜꯂꯒꯗꯤ ꯃꯗꯨꯒꯤ ꯗꯤꯐ꯭ꯔꯦꯟꯁꯇꯣ ꯃꯗꯨꯕꯨꯅꯦ ꯑꯩꯈꯣꯏꯅ ꯄ꯭ꯔꯣꯐꯤꯠ ꯑꯅ ꯑꯣꯏꯔꯛꯇꯣꯏꯁꯦ꯫ ꯁꯨꯃꯥꯏꯅ ꯇꯧꯔꯗꯅ ꯁ꯭ꯇꯣꯛ ꯃꯈꯜ ꯃꯈꯥ ꯃꯌꯥꯝ ꯂꯩꯔꯤꯁꯤꯗꯒꯤ ꯂꯩꯔꯒ ꯑꯩꯈꯣꯏꯅ ꯆꯍꯤ 3 ꯑꯃ, 4 ꯑꯃ, 5 ꯑꯃ ꯀꯥꯎꯊꯣꯛꯈ꯭ꯔꯦꯅ ꯈꯜꯂꯁꯦꯕ꯫ ꯑꯗꯨꯒꯤ ꯃꯇꯨꯡꯗ ꯁꯄꯣꯁ ꯉꯁꯤ ꯂꯨꯄꯥ 10,000ꯒꯤ ꯁꯤꯌꯔ 100 ꯂꯩꯔꯦꯅ ꯈꯜꯂꯁꯤ꯫ ꯆꯍꯤ 3ꯒꯤ ꯃꯇꯨꯡꯗ, 2ꯒꯤ ꯃꯇꯨꯡꯗ, 5ꯒꯤ ꯃꯇꯨꯡꯗ ꯍꯥꯏꯔꯤꯕ 10,000ꯒꯤ ꯏꯟꯚꯦꯁꯃꯦꯟꯗꯣ ꯑꯗꯣꯝꯒꯤ ꯂꯨꯄꯥ ꯂꯥꯈ 1, 2 ꯑꯣꯏꯔꯦꯅ ꯈꯜꯂꯁꯤ꯫ ꯃꯗꯨꯒꯤ ꯗꯤꯐ꯭ꯔꯦꯟꯁꯇꯨꯅꯤꯀꯣ ꯁꯤꯗꯩꯗ ꯄ꯭ꯔꯣꯐꯤꯠ, ꯁ꯭ꯇꯣꯛ ꯃꯥꯔꯀꯦꯠꯇꯒꯤ ꯄ꯭ꯔꯣꯐꯤꯠ ꯇꯥꯟꯕ ꯍꯥꯏꯔꯤꯁꯦ ꯃꯌꯥꯝ꯫ ꯁ꯭ꯇꯣꯛ ꯃꯥꯔꯀꯦꯠꯇꯒꯤ ꯄ꯭ꯔꯣꯐꯤꯠ ꯇꯥꯟꯕꯒꯤ ꯑꯍꯥꯟꯕ ꯂꯝꯕꯤꯅꯤꯀꯣ ꯃꯌꯥꯝ, ꯂꯣꯡ ꯇꯔꯝꯗ ꯏꯟꯚꯦꯁ ꯇꯧꯔꯒ ꯄꯩꯁꯥ ꯇꯥꯟꯕꯁꯦ꯫ ꯑꯗꯨꯕꯨ ꯍꯧꯖꯤꯛꯀꯥꯟꯗꯤ ꯑꯃꯨꯛ ꯃꯤ ꯑꯌꯥꯝꯕꯅ ꯏꯟꯚꯦꯁ ꯇꯧꯔꯒ ꯄꯩꯁꯥ ꯇꯥꯅꯤꯡꯗ꯭ꯔꯦꯕ, ꯏꯟꯚꯦꯁꯃꯦꯟ ꯄꯥꯝꯗ꯭ꯔꯦꯕ꯫ ꯁ꯭ꯇꯣꯛ ꯃꯥꯔꯀꯦꯠꯇ ꯇ꯭ꯔꯦꯗꯤꯡ ꯇꯧꯔꯒ ꯄꯩꯁꯥ ꯇꯥꯟꯕꯒꯤ ꯆꯠꯅꯕꯤ, ꯇ꯭ꯔꯦꯗꯤꯡ ꯇꯧꯔꯒ ꯄꯩꯁꯥ ꯇꯥꯟꯕꯅ ꯍꯦꯟꯅ ꯄꯥꯝꯅꯔꯦ ꯍꯧꯖꯤꯛꯀꯥꯟꯁꯦ ꯃꯌꯥꯝ꯫ ꯑꯗꯨ ꯑꯣꯏꯔꯒꯗꯤ ꯍꯧꯖꯤꯛ ꯑꯃꯨꯛ ꯇ꯭ꯔꯦꯗꯤꯡ ꯍꯥꯏꯕꯁꯦ ꯀꯔꯤꯅꯣ? ꯇ꯭ꯔꯦꯗꯤꯡ ꯍꯥꯏꯕꯁꯦ ꯀꯩꯁꯨ ꯅꯠꯇꯦ ꯃꯌꯥꯝ, ꯁꯟꯗꯣꯛꯅ ꯇꯥꯛꯆꯒꯦ꯫ ꯚꯩꯌꯥ, ꯑꯩꯗꯤ ꯆꯍꯤ 3, 4, 5, 10 ꯑꯩ ꯉꯥꯏꯕ ꯉꯝꯃꯣꯏ꯫ ꯊꯥ ꯑꯃꯗ, ꯍꯞꯇꯥ ꯑꯃꯗ, ꯍꯞꯇꯥ 2ꯗ, ꯅꯣꯡꯃꯗ, ꯃꯤꯅꯤꯠ 1ꯗ ꯀꯃꯥꯏꯅ ꯄꯩꯁꯥ ꯇꯥꯟꯒꯗꯣꯏꯅꯣ? ꯀꯃꯥꯏꯅ ꯄ꯭ꯔꯣꯐꯤꯠ ꯇꯥꯟꯒꯗꯣꯏꯅꯣ? 1 ꯃꯤꯅꯠ, 1 ꯃꯤꯅꯠ, 1 ꯃꯤꯅꯠꯇ ꯀꯃꯥꯏꯅ ꯄꯩꯁꯥ ꯇꯥꯟꯒꯗꯣꯏꯅꯣ? ꯇ꯭ꯔꯦꯗꯤꯡꯗꯒꯤ ꯃꯁꯤ ꯑꯣꯏꯊꯣꯛꯄ꯭ꯔꯥ? ꯌꯦꯁ, ꯑꯣꯏꯊꯣꯛꯏ꯫ ꯃꯗꯨꯅꯤ ꯇ꯭ꯔꯦꯗꯤꯡ ꯍꯥꯏꯁꯦ꯫ ꯑꯗꯣꯝ ꯍꯧꯖꯤꯛ ꯏꯟꯚꯦꯁꯃꯦꯟꯒꯤ ꯒꯦꯝꯗꯤ ꯈꯪꯈ꯭ꯔꯦ꯫ ꯏꯟꯚꯦꯁꯃꯦꯟꯗ ꯇꯧꯒꯗꯣꯏꯁꯦ ꯇꯥꯇꯥ ꯑꯣꯏꯁꯅꯨ, ꯇꯥꯇꯥ ꯃꯣꯇꯣꯔꯁ ꯑꯣꯏꯁꯅꯨ, ꯔꯤꯂꯥꯌꯟꯁ ꯑꯣꯏꯁꯅꯨ, ꯕ꯭ꯔꯤꯇꯥꯅꯤꯌꯥ ꯑꯣꯏꯁꯅꯨ, ꯅꯦꯁꯂꯦ ꯑꯣꯏꯁꯅꯨ, ITC ꯑꯣꯏꯁꯅꯨ, ꯃꯗꯨꯒꯤ ꯁ꯭ꯇꯣꯛ ꯂꯩꯔꯒ ꯂꯣꯡ ꯇꯥꯔꯝ ꯊꯝꯕꯗꯨꯕꯨꯅꯤ꯫ ꯑꯗꯣ ꯍꯧꯖꯤꯛ ꯑꯃꯨꯛ ꯇ꯭ꯔꯦꯗꯤꯡꯗ ꯇꯧꯗꯣꯏꯁꯦ ꯀꯔꯤꯅꯣ ꯍꯥꯏꯕꯗꯣ ꯃꯈꯥ ꯇꯥꯕ ꯚꯤꯗꯤꯑꯣꯁꯤꯗ ꯑꯃꯨꯛ ꯈꯪꯃꯤꯟꯅꯔꯁꯤ꯫ ꯑꯗꯨꯗꯤ ꯃꯌꯥꯝ, ꯅꯣꯡꯃꯗ, ꯄꯨꯡ 1ꯗ, ꯃꯤꯅꯤꯠ 1ꯗ, ꯁꯦꯀꯦꯟ 10ꯗ, ꯁꯦꯀꯦꯟ 5ꯗ ꯀꯃꯥꯏꯅ ꯇ꯭ꯔꯦꯗꯤꯡ ꯇꯧꯔꯒ ꯄ꯭ꯔꯣꯐꯤꯠ ꯇꯥꯟꯗꯣꯏꯅꯣ ꯍꯥꯏꯕꯗꯨ ꯑꯗꯨꯒꯤ ꯃꯇꯥꯡꯗ ꯍꯧꯔꯁꯤ꯫ ꯇ꯭ꯔꯦꯗꯤꯡꯁꯦ ꯁꯤꯗꯁꯨ ꯃꯈꯜ ꯃꯌꯥꯝ ꯑꯃ ꯂꯩ꯫ ꯇ꯭ꯔꯦꯗꯤꯡꯗ ꯀꯔꯤ ꯀꯔꯤ ꯃꯈꯜ ꯂꯩ ꯍꯥꯏꯔꯒꯗꯤ, ꯑꯍꯥꯟꯕꯗ ꯁ꯭ꯋꯤꯡ ꯇ꯭ꯔꯦꯗꯤꯡ, ꯑꯅꯤꯁꯨꯕꯗ ꯏꯟꯇ꯭ꯔꯥꯗꯦ ꯇ꯭ꯔꯦꯗꯤꯡ, ꯑꯍꯨꯝꯁꯨꯕꯗ ꯐ꯭ꯌꯨꯆꯔ ꯇ꯭ꯔꯦꯗꯤꯡ, ꯃꯔꯤꯁꯨꯕꯗ ꯑꯣꯞꯁꯟ ꯇ꯭ꯔꯦꯗꯤꯡ, ꯁꯦꯀꯦꯟꯗ ꯃꯤꯅꯠꯇ ꯄꯩꯁꯥ ꯇꯥꯟꯕ ꯍꯥꯏꯗꯣ ꯑꯣꯞꯁꯟ ꯇ꯭ꯔꯦꯗꯤꯡ ꯃꯔꯤꯁꯨꯕꯁꯤꯗ ꯑꯣꯏꯗꯣꯏꯅꯤ꯫ ꯑꯗꯨꯕꯨ ꯑꯃꯃꯝꯇꯪ ꯑꯣꯏꯅ ꯑꯩꯈꯣꯏ ꯌꯦꯡꯉꯁꯤ꯫ ꯑꯍꯥꯟꯕꯗ ꯁ꯭ꯋꯤꯡ ꯇ꯭ꯔꯦꯗꯤꯡ꯫ ꯁ꯭ꯋꯤꯡ ꯇ꯭ꯔꯦꯗꯤꯡꯁꯦ ꯀꯩꯅꯣ ꯍꯥꯏꯕ ꯍꯥꯏꯕꯗꯨ ꯌꯦꯡꯉꯁꯤ꯫ ꯑꯗꯣꯝꯅ ꯁꯤꯌꯔ ꯑꯃ, ꯈꯨꯗꯝ ꯑꯣꯏꯅ ꯍꯥꯏꯔꯕꯗ ꯚꯣꯗꯥꯐꯣꯟ ꯍꯥꯏꯔꯁꯤ꯫ ꯚꯣꯗꯥꯐꯣꯟꯒꯤ ꯁꯤꯌꯔꯁꯦ ꯂꯨꯄꯥ 6ꯇ ꯂꯩꯔꯦꯕ ꯉꯁꯤ, ꯑꯗꯨꯒ ꯋꯤꯛ ꯑꯃ ꯅꯠꯇ꯭ꯔꯒ ꯊꯥ 3 ꯍꯣꯜ ꯇꯧꯔ ꯊꯝꯃꯦꯕ꯫ ꯉꯁꯥꯏꯒꯤ ꯂꯨꯄꯥ 6ꯇ ꯂꯩꯕ ꯄꯣꯠꯁꯦ ꯑꯗꯣꯝꯁꯦ ꯂꯣꯡ ꯇꯔꯝꯒꯤ ꯚꯤꯖꯟꯁꯦ ꯄꯥꯝꯗꯕ ꯃꯤꯅꯦ ꯍꯥꯏꯔꯁꯦꯕ꯫ ꯑꯗꯨ ꯑꯣꯏꯔꯒꯗꯤ ꯉꯁꯥꯏꯒꯤ ꯂꯨꯄꯥ 6ꯇ ꯂꯩꯈꯤꯕ ꯚꯣꯗꯥꯐꯣꯟꯒꯤ ꯁꯤꯌꯔꯁꯦ ꯍꯞꯇꯥ ꯑꯃ ꯅꯠꯇ꯭ꯔꯒ ꯊꯥ 2 ꯅꯠꯇ꯭ꯔꯒ 3ꯒꯤ ꯃꯇꯨꯡꯗ ꯉꯁꯥꯏꯒꯤ ꯂꯨꯄꯥ 6 ꯄꯤꯕ ꯁꯤꯌꯔꯁꯦ ꯂꯨꯄꯥ 12 ꯌꯧꯔꯦꯅ ꯈꯜꯂꯁꯦꯕ꯫ ꯑꯗꯨ ꯑꯣꯏꯔꯒꯗꯤ 12ꯒ 6ꯀꯗꯤ ꯂꯨꯄꯥ 6ꯀꯤ ꯗꯤꯐ꯭ꯔꯦꯟꯁ ꯂꯩꯔꯦ, ꯍꯥꯏꯕꯗꯤ ꯉꯁꯥꯏꯒꯤ ꯁꯤꯌꯔꯗꯣ ꯗꯕꯜ ꯑꯣꯏꯔꯦꯕ꯫ ꯑꯗꯨ ꯑꯣꯏꯔꯒꯗꯤ ꯑꯩꯅ ꯂꯨꯄꯥ ꯂꯥꯈ 1ꯒꯤ ꯁꯤꯌꯔꯁꯦ ꯂꯩꯔꯦꯕ ꯉꯁꯤꯁꯦ, ꯑꯗꯨꯒ ꯊꯥ 2 ꯃꯇꯨꯡꯗ ꯂꯨꯄꯥ ꯂꯥꯈ 2 ꯑꯣꯜꯂꯦꯕ꯫ ꯑꯗꯨ ꯑꯣꯏꯔꯒꯗꯤ ꯑꯩꯗꯤ ꯁꯤꯅ ꯑꯗꯨꯝ ꯑꯩ ꯁꯨꯝꯕ ꯇ꯭ꯔꯦꯗꯤꯡꯁꯦ ꯄꯥꯝꯃꯤ ꯍꯥꯏꯔꯒꯗꯤ ꯁꯨꯃꯥꯏꯅ ꯇꯧꯕꯗꯒꯤ ꯉꯁꯥꯏꯒꯤ ꯂꯨꯄꯥ ꯂꯥꯈ 1ꯁꯦ ꯂꯥꯈ 2 ꯑꯣꯟꯈ꯭ꯔꯦꯕ, ꯑꯗꯨ ꯌꯣꯟꯊꯣꯛꯑꯦꯕ꯫ ꯑꯗꯨ ꯑꯣꯏꯔꯒꯗꯤ ꯂꯥꯈ 1ꯒꯤ ꯄ꯭ꯔꯣꯐꯤꯠ ꯐꯪꯉꯦꯕ꯫ ꯁꯨꯃꯥꯏꯅ ꯇꯧꯕ ꯃꯈꯜꯒꯤ ꯇ꯭ꯔꯦꯗꯤꯡꯁꯦ ꯃꯁꯤꯕꯨ ꯁ꯭ꯋꯤꯡ ꯇ꯭ꯔꯦꯗꯤꯡ ꯀꯧꯏ꯫ ꯑꯗꯒꯤ ꯑꯃꯨꯛ ꯁꯤ ꯅꯠꯇꯕ ꯑꯣꯞꯁꯟ ꯑꯇꯣꯞꯄ ꯑꯃꯒ ꯑꯃꯨꯛ ꯂꯩꯌꯦꯕ꯫ ꯑꯅꯤꯁꯨꯕꯗ ꯑꯩꯅ ꯎꯠꯆꯔꯤꯁꯦ ꯏꯟꯇ꯭ꯔꯥꯗꯦꯁ꯫ ꯏꯟꯇ꯭ꯔꯥꯗꯦꯁꯤꯅ ꯑꯃꯨꯛ ꯀꯃꯥꯏꯅ ꯇꯧꯒꯦ ꯍꯥꯏꯕꯗꯨ ꯌꯦꯡꯉꯁꯤ꯫ ꯏꯟꯇ꯭ꯔꯥꯗꯦ ꯇ꯭ꯔꯦꯗꯤꯡꯗꯅ ꯀꯃꯥꯏꯅ ꯇꯧꯒꯦ ꯍꯥꯏꯔꯀꯥꯟꯗ, ꯉꯁꯥꯏ ꯑꯩꯈꯣꯏꯅ ꯂꯨꯄꯥ ꯂꯥꯈ 1 ꯁ꯭ꯋꯤꯡ ꯇ꯭ꯔꯦꯗꯤꯡꯗꯗꯤ ꯏꯁꯥꯗ ꯂꯨꯄꯥ ꯂꯥꯈ 1 ꯂꯩꯔꯒꯗꯤ ꯃꯗꯨꯗꯒꯤ ꯀꯃꯥꯏꯅ ꯄꯩꯁꯥ ꯇꯥꯟꯗꯣꯏꯅꯣ, ꯀꯃꯥꯏꯅ ꯁ꯭ꯋꯤꯡ ꯇ꯭ꯔꯦꯗ ꯇꯧꯗꯣꯏꯅꯣ ꯍꯥꯏꯕꯗꯨ ꯑꯩꯈꯣꯏ ꯍꯧꯖꯤꯛ ꯈꯪꯃꯤꯟꯅꯈ꯭ꯔꯦ꯫ ꯏꯟꯇ꯭ꯔꯥꯗꯦꯗꯗꯤ ꯑꯃꯨꯛ ꯀꯃꯥꯏꯅ ꯇꯧꯔꯒꯦ ꯍꯥꯏꯔꯀꯥꯟꯗ, ꯉꯁꯥꯏꯒꯤ ꯂꯨꯄꯥ ꯂꯥꯈ 1ꯁꯦ ꯂꯩꯇ꯭ꯔꯦ, ꯂꯨꯄꯥ 20,000 ꯈꯛ ꯂꯩꯔꯦ꯫ ꯑꯩꯅ ꯇ꯭ꯔꯦꯗ ꯇꯧꯅꯤꯡꯉꯤꯗꯤ ꯂꯨꯄꯥ ꯂꯥꯈ 1ꯒꯤꯅꯦꯅ ꯈꯜꯂꯁꯦꯕ꯫ ꯑꯗꯨ ꯑꯣꯏꯔꯒꯗꯤ ꯏꯟꯇ꯭ꯔꯥꯗꯦꯁꯤꯗ ꯂꯥꯛꯑꯅꯦꯕ꯫ ꯉꯁꯥꯏꯒꯤ ꯂꯨꯄꯥ 20,000 ꯂꯩꯕ ꯃꯤꯁꯦ ꯂꯨꯄꯥ ꯂꯥꯈ 1ꯒꯤ ꯇ꯭ꯔꯦꯗꯤꯡ ꯇꯧꯗꯣꯏꯅꯦꯕ꯫ ꯁꯤꯗꯅꯦ ꯃꯥꯔꯖꯤꯟ ꯍꯥꯏꯕ ꯄꯣꯠ ꯑꯃ ꯂꯥꯛꯏꯁꯦ꯫ ꯃꯈꯥꯒꯤ ꯏꯟꯇ꯭ꯔꯥꯗꯦꯅꯦ, ꯐ꯭ꯌꯨꯆꯔꯅꯦ, ꯑꯣꯞꯁꯟꯅꯦ, ꯍꯥꯏꯔꯤꯕ ꯑꯍꯨꯝꯁꯦ ꯃꯥꯔꯖꯤꯟꯗ ꯇꯧꯕ ꯇ꯭ꯔꯦꯗꯤꯡꯅꯦꯕꯀꯣ꯫ ꯃꯥꯔꯖꯤꯟꯗ ꯇꯧꯕ ꯇ꯭ꯔꯦꯗꯤꯡꯁꯦ ꯁꯤꯁꯤꯅꯤꯀꯣ ꯃꯌꯥꯝꯅ ꯑꯩꯈꯣꯏꯒꯤ ꯅꯣꯡꯃꯗ ꯄꯨꯡꯈꯥꯏꯗ, ꯄꯨꯡꯗ, ꯃꯤꯅꯤꯠꯇ ꯄꯩꯁꯥ ꯃꯌꯥꯝ ꯇꯥꯜꯂꯤ ꯍꯥꯏꯁꯦ, ꯂꯨꯄꯥ ꯂꯥꯈ ꯂꯥꯈ, ꯀ꯭ꯔꯣꯔ ꯀ꯭ꯔꯣꯔꯒ ꯇꯥꯜꯂꯦ ꯍꯥꯏꯁꯦ꯫ ꯑꯗꯨꯕꯨ ꯁꯤꯗꯩꯗ ꯑꯩꯅ ꯈꯤꯇꯪ ꯋꯥꯔꯅꯤꯡ ꯑꯃ ꯄꯤꯖꯅꯤꯡꯉꯤ, ꯃꯗꯨꯗꯤ ꯍꯩꯇ꯭ꯔꯒꯗꯤ ꯇꯧꯕꯤꯗꯕꯅ ꯍꯦꯟꯅ ꯐꯩ꯫ ꯃꯔꯝꯗꯤ ꯌꯥꯝꯅ ꯃꯥꯡꯕꯁꯨ ꯌꯥꯏ, ꯌꯥꯝꯅ ꯇꯣꯡꯕꯁꯨ ꯌꯥꯏ꯫ ꯉꯁꯥꯏꯒꯤ 20,000 ꯂꯩꯔꯒ ꯂꯥꯈ 1ꯒꯤ ꯇ꯭ꯔꯦꯗꯤꯡ ꯇꯧꯕꯁꯦ ꯃꯥꯔꯖꯤꯟ ꯂꯧꯔꯒ ꯃꯥꯡꯉꯒꯗꯤ ꯂꯨꯄꯥ ꯂꯥꯈ 1ꯒꯤ ꯍꯤꯁꯥꯞꯇ ꯃꯥꯡꯗꯣꯏꯅꯤ ꯉꯁꯥꯏꯒꯤ 20 ꯄꯥꯏꯕ ꯃꯤꯁꯦ꯫ ꯇꯣꯡꯉꯒꯗꯤ ꯂꯨꯄꯥ ꯂꯥꯈ 1ꯒꯤ ꯍꯤꯁꯥꯞꯇ ꯇꯣꯡꯗꯣꯏꯅꯤ꯫ ꯑꯗꯨꯅꯅꯤ ꯃꯁꯤꯒꯤ ꯇ꯭ꯔꯦꯗꯤꯡꯁꯤꯗ ꯄꯩꯁꯥ ꯌꯥꯝꯅ ꯇꯥꯟꯅꯩ ꯇꯥꯟꯅꯩꯅ ꯃꯤꯅ ꯍꯥꯏꯔꯤꯁꯦ꯫ ꯑꯗꯨꯕꯨ ꯁ꯭ꯇꯣꯛ ꯃꯥꯔꯀꯦꯠꯀꯤ ꯏꯟꯗꯁꯇ꯭ꯔꯤꯁꯤꯗ ꯀꯩꯗꯧꯒꯦ ꯍꯥꯏꯔꯀꯥꯟꯗ, ꯄ꯭ꯔꯣꯐꯦꯁꯅꯦꯜ ꯑꯣꯏꯕ ꯃꯤ ꯈꯔ ꯈꯛꯇꯅꯦꯕ ꯃꯌꯥꯝ ꯇꯣꯡꯉꯤꯁꯦ꯫ ꯑꯗꯨꯒ ꯃꯤꯅ ꯇꯥꯛꯄꯗꯒꯤ, ꯃꯤꯅ ꯍꯥꯏꯐꯦꯠ ꯍꯥꯏꯕꯗꯒꯤ ꯄꯪꯇꯧꯗ ꯇꯧꯕ ꯀꯥꯡꯕꯨꯁꯤꯅꯦ ꯃꯌꯥꯝ ꯃꯥꯡꯉꯤꯁꯦ꯫ ꯑꯗꯨꯅ ꯑꯩ ꯑꯃꯨꯛꯀꯁꯨ ꯍꯟꯅ ꯋꯥꯔꯅꯤꯡ ꯇꯧꯖꯔꯤ, ꯃꯗꯨꯗꯤ ꯇ꯭ꯔꯦꯗꯤꯡꯁꯦ ꯉꯁꯥꯏꯒꯤ ꯏꯟꯚꯦꯁꯠꯃꯦꯟ, ꯂꯣꯡ ꯇꯔꯝ ꯁꯤꯌꯔꯁ, ꯏꯀ꯭ꯋꯤꯇꯤꯒ ꯈꯦꯠꯅꯕ ꯃꯌꯥꯝ ꯑꯃ ꯂꯩ꯫ ꯑꯗꯨꯅ ꯐꯖꯅ ꯇꯝꯗꯅ ꯈꯪꯗꯅꯗꯤ ꯇꯧꯕꯤꯒꯅꯨ꯫ ꯑꯩꯅ ꯉꯁꯤ ꯚꯤꯗꯤꯑꯣꯁꯤꯗꯗꯤ ꯂꯣꯏ ꯀꯚꯔ ꯇꯧꯕ ꯌꯥꯕ ꯅꯠꯇꯦ, ꯃꯔꯝ ꯑꯗꯨꯅ ꯕꯦꯁꯤꯛꯇꯨ ꯈꯛꯇꯅꯤ ꯉꯁꯥꯏ ꯚꯤꯗꯤꯑꯣꯒꯤ ꯇꯥꯏꯇꯜꯁꯨ Basics of the Stock Market ꯍꯥꯏꯕꯅꯤꯅ꯫ ꯇ꯭ꯔꯦꯗꯤꯡꯒꯤꯁꯨ ꯂꯣꯏꯅ ꯉꯁꯤꯒꯤ ꯚꯤꯗꯤꯑꯣ ꯑꯁꯤꯗ ꯀꯚꯔ ꯇꯧꯔꯒꯗꯤ ꯌꯥꯝꯅ ꯁꯥꯡꯂꯒꯅꯤ, ꯃꯔꯝ ꯑꯗꯨꯅ ꯇ꯭ꯔꯦꯗꯤꯡꯒꯤ ꯁꯦꯄꯔꯦꯠ ꯚꯤꯗꯤꯑꯣꯁ ꯑꯃ ꯑꯣꯏꯅ ꯁꯦꯝꯖꯔꯛꯑꯒꯦ꯫ ꯑꯗꯣ ꯃꯌꯥꯝ, ꯉꯁꯤꯒꯤ ꯚꯤꯗꯤꯑꯣ ꯑꯁꯤ ꯀꯃꯥꯏꯅ ꯇꯧꯕꯤ ꯍꯥꯏꯕꯗꯨ ꯀꯃꯦꯟꯇ ꯏꯗꯨꯅ ꯈꯪꯍꯟꯕꯤꯔꯛꯎ꯫ ꯑꯗꯨꯒ ꯉꯁꯤꯒꯤ ꯚꯤꯗꯤꯑꯣ ꯑꯁꯤ ꯁ꯭ꯋꯥꯏꯗ ꯂꯣꯏꯁꯤꯟꯅꯕ ꯇꯧꯖꯔꯒꯦ꯫ ꯑꯗꯨꯒ ꯁ꯭ꯇꯣꯛ ꯃꯥꯔꯀꯦꯠꯀꯤ ꯃꯇꯥꯡꯗ ꯃꯈꯥ ꯇꯥꯕ ꯚꯤꯗꯤꯑꯣ ꯁꯦꯝꯃꯧ ꯍꯥꯏꯔꯒꯁꯨ ꯀꯃꯦꯟꯇ ꯏꯗꯨꯅ ꯈꯪꯍꯟꯕꯤꯔꯛꯎ꯫ ꯑꯗꯨꯒ ꯚꯤꯗꯤꯑꯣ ꯑꯁꯤ ꯂꯣꯏꯁꯤꯟꯗ꯭ꯔꯤꯉꯩꯗ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯃꯊꯪꯒꯤ ꯚꯤꯗꯤꯑꯣ ꯑꯃꯗ ꯑꯃꯨꯛ ꯊꯦꯡꯅꯔꯁꯤ꯫